ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏ ꯇꯝꯕꯒꯤ ꯆꯍꯨꯝꯒ ꯀꯨꯜ ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯗꯣ ꯃꯇꯝꯗꯤ ꯑꯗꯨꯃꯛ ꯍꯧꯖꯤꯟꯈꯤꯕꯅꯤꯅ ꯅꯨꯃꯤꯠ ꯈꯔꯅꯤꯗꯃꯛ ꯂꯦꯞꯇꯅ ꯍꯧꯖꯤꯟꯈꯤꯔꯝꯃꯤ ꯉꯁꯤꯗꯤ ꯅꯣꯡꯃꯥꯏꯖꯤꯡ ꯅꯨꯃꯤꯠ ꯍꯥꯏꯕꯗꯨ ꯑꯣꯏꯔꯝꯃꯤ ꯅꯣꯡꯃꯥꯏꯖꯤꯡ ꯅꯨꯃꯤꯠ ꯑꯁꯤꯒꯤ ꯅꯨꯡꯊꯤꯜꯒꯤ ꯃꯇꯝ ꯌꯧꯁꯤꯜꯂꯛꯄꯗ ꯇꯝꯌꯥꯊꯦꯜ ꯈꯨꯜ ꯑꯁꯤꯗ ꯃꯍꯧꯁꯥ ꯑꯃꯨꯛꯇ ꯇꯥꯈꯤꯗ꯭ꯔꯤꯕ ꯃꯄꯥꯎ ꯑꯃꯈꯛꯇꯤ ꯈꯨꯟꯖꯥ ꯃꯤꯌꯥꯝꯒꯤ ꯅꯥꯀꯣꯡ ꯁꯤꯟꯕ ꯊꯨꯡꯅ ꯇꯥꯔꯝꯃꯤ ꯃꯗꯨꯗꯤ ꯍꯟꯇꯛ ꯅꯧꯅ ꯃꯈꯣꯏꯒꯤ ꯇꯝꯌꯥꯊꯦꯜ ꯈꯨꯜ ꯑꯁꯤꯗ ꯃꯤꯔꯣꯜꯂꯤꯕꯤ ꯅꯥꯎꯄꯨꯔꯤꯕꯤ ꯅꯨꯄꯤ ꯑꯗꯨꯒꯤ ꯃꯇꯥꯡꯗꯅꯤ ꯃꯇꯝ ꯀꯨꯏꯔꯕꯅꯤ ꯃꯈꯣꯏꯒꯤ ꯇꯝꯌꯥꯊꯦꯜ ꯈꯨꯜ ꯑꯁꯤꯗ ꯅꯥꯎꯄꯨꯕꯤ ꯃꯤꯔꯣꯟꯕꯤ ꯑꯃꯠꯇ ꯂꯩꯔꯛꯇ꯭ꯔꯤꯕꯁꯤ ꯑꯉꯥꯡ ꯑꯃꯠꯇ ꯑꯣꯏꯕ ꯉꯝꯗꯗꯅ ꯃꯈꯣꯏꯒꯤ ꯇꯝꯌꯥꯊꯦꯜ ꯈꯨꯜꯒꯤ ꯈꯨꯟꯖꯥ ꯃꯤꯌꯥꯝ ꯑꯁꯤ ꯋꯥꯔꯕꯅꯤ ꯑꯗꯨꯕꯨ ꯍꯟꯗꯛ ꯅꯧꯅ ꯃꯤꯔꯣꯜꯕꯤ ꯅꯨꯄꯤ ꯑꯃꯈꯛ ꯄꯥꯏꯊꯤꯍꯣꯏꯒꯤ ꯑꯋꯥꯡꯒꯤ ꯌꯨꯝꯂꯣꯝ ꯇꯔꯥꯃꯨꯛ ꯂꯥꯟꯅꯔꯒ ꯂꯩꯔꯤꯕ ꯅꯨꯄꯤ ꯑꯗꯣ ꯉꯁꯤ ꯅꯨꯃꯤꯠ ꯑꯁꯤꯗꯤ ꯃꯁꯥꯗꯣ ꯃꯕꯨꯛ ꯊꯤꯜꯂ ꯂꯦꯡꯉꯤ ꯍꯥꯏꯗꯨꯅ ꯀꯟꯅ ꯂꯥꯛꯅꯔꯝꯃꯤ ꯃꯥꯌꯣꯛꯅꯕꯤ ꯑꯃꯥꯏꯕꯁꯤ ꯆꯪꯗꯨꯅ ꯌꯦꯡꯍꯜꯂꯕꯁꯨ ꯃꯍꯥꯛꯀꯤ ꯃꯁꯥ ꯑꯁꯤꯗ ꯂꯩꯔꯤꯕꯁꯤ ꯀꯔꯤꯅꯣ ꯍꯥꯏꯕ ꯈꯪꯗꯦ ꯑꯉꯥꯡ ꯎꯅꯔꯝꯗꯥꯏꯒꯤ ꯂꯦꯡꯕ ꯊꯤꯟꯕꯁꯨ ꯅꯠꯇꯦ ꯀꯔꯤꯒꯨꯝꯕ ꯑꯃ ꯏꯇꯧ ꯇꯧꯏ ꯍꯥꯏꯅ ꯌꯥꯝꯅ ꯄꯥꯈꯠꯂꯝꯃꯤ ꯈꯨꯜ ꯑꯁꯤꯒꯤ ꯈꯨꯂꯥꯛꯄ ꯑꯣꯏꯔꯤꯕ ꯀꯥꯔꯣꯡ ꯃꯁꯥꯃꯛꯁꯨ ꯆꯠꯇꯨꯅ ꯄꯨꯝꯅꯃꯛ ꯑꯁꯤꯕꯨ ꯃꯍꯥꯛꯅ ꯌꯦꯡꯁꯤꯜꯂꯝꯃꯤ ꯑꯗꯨꯕꯨ ꯃꯍꯥꯛꯅ ꯃꯌꯦꯛ ꯁꯦꯡꯅ ꯈꯪꯕ ꯉꯝꯂꯝꯗꯦ ꯑꯃꯥꯏꯕ ꯇꯣꯂꯦꯟꯒꯤ ꯃꯅꯥꯛꯇ ꯆꯠꯇꯨꯅ ꯈꯨꯟꯖꯥ ꯃꯤꯌꯥꯝꯅꯁꯨ ꯍꯥꯏꯔꯤ ꯑꯃꯥꯏꯕ ꯇꯣꯂꯦꯟꯗꯨ ꯃꯔꯝ ꯆꯥꯗꯅ ꯃꯁꯥ ꯑꯁꯤ ꯃꯄꯥꯡꯒꯜ ꯑꯗꯨ ꯄꯨꯡꯇꯦꯛ ꯇꯦꯛꯂ ꯍꯧꯒꯠ ꯀꯥꯡꯈꯠꯄ ꯉꯝꯗꯕ ꯃꯈꯩ ꯑꯌꯣꯟ ꯑꯍꯦ ꯆꯠꯂꯒ ꯃꯌꯨꯝ ꯑꯗꯨꯗ ꯅꯨꯃꯤꯠ ꯈꯔꯅꯤ ꯑꯁꯤ ꯂꯩꯔꯛꯄꯅꯤ ꯑꯗꯨꯕꯨ ꯉꯁꯤꯗꯤ ꯈꯨꯟꯖꯥ ꯃꯤꯌꯥꯝꯅ ꯍꯥꯏꯔꯕꯗ ꯑꯃꯥꯏꯕ ꯇꯣꯂꯦꯟꯅ ꯑꯁꯨꯝꯅ ꯄꯥꯎꯈꯨꯝ ꯄꯤꯔꯛꯂꯝꯃꯤ ꯇꯝꯌꯥꯊꯦꯜ ꯈꯨꯜ ꯑꯁꯤꯒꯤ ꯈꯨꯟꯖꯥ ꯃꯤꯌꯥꯝꯅ ꯑꯩꯕꯨ ꯅꯨꯡꯁꯤꯕꯤꯗꯅ ꯑꯩꯕꯨ ꯃꯇꯝ ꯀꯨꯏꯅ ꯁꯥꯡꯉꯤ ꯑꯃꯥꯏꯕꯅꯤ ꯑꯃꯥꯏꯕ ꯑꯊꯣꯏꯕꯅꯤ ꯍꯥꯏꯗꯨꯅ ꯂꯧꯕꯤꯕꯁꯤꯃꯨꯛ ꯑꯩ ꯅꯨꯡꯉꯥꯏꯕ ꯑꯅꯤ ꯁꯨꯗꯦ ꯑꯗꯨꯕꯨ ꯑꯩꯒꯤ ꯃꯔꯨꯞ ꯀꯥꯔꯣꯡ ꯃꯍꯥꯛꯅ ꯉꯝꯗꯕꯗꯨꯗꯤ ꯑꯩꯅꯗꯤ ꯀꯔꯝꯅ ꯉꯝꯒꯗꯕꯅꯣ ꯈꯨꯟꯖꯥ ꯃꯤꯌꯥꯝ ꯏꯁꯥꯁꯨ ꯑꯁꯨꯛ ꯀꯟꯅ ꯅꯥꯔꯤ ꯏꯁꯥ ꯅꯥꯕꯁꯤꯅ ꯇꯣꯈꯥꯏꯅ ꯇꯝꯈ꯭ꯔꯒ ꯑꯩꯅꯁꯨ ꯉꯝꯒꯅꯤ ꯍꯥꯏꯕꯁꯤ ꯑꯩꯅ ꯊꯥꯖꯗꯦ ꯃꯌꯥꯝꯅ ꯀꯧꯕ ꯂꯥꯛꯄꯤꯔꯕꯅꯤꯅ ꯑꯩꯕꯨ ꯃꯌꯥꯝꯅ ꯁꯒꯥꯏ ꯁꯥꯔꯒ ꯁꯒꯥꯏ ꯊꯛꯇ ꯍꯥꯞꯂꯒ ꯃꯤꯔꯣꯜꯂꯤꯕꯤ ꯅꯨꯄꯤ ꯑꯗꯨꯒꯤ ꯃꯌꯨꯝ ꯇꯝꯅ ꯑꯩꯕꯨ ꯄꯨꯕꯤꯌꯨ ꯑꯩꯅ ꯁꯣꯏꯗꯅ ꯌꯦꯡꯖꯒꯦ ꯑꯩꯅ ꯉꯝꯂꯕꯗꯤ ꯀꯟꯕ ꯉꯝꯕ꯭ꯔꯥ ꯌꯦꯡꯖꯒꯦ ꯇꯁꯦꯡꯅ ꯍꯥꯏꯔꯕꯗ ꯑꯃꯥꯏꯕ ꯇꯣꯂꯦꯟ ꯑꯗꯨꯗꯤ ꯃꯤꯔꯣꯜꯂꯤꯕꯤ ꯅꯨꯄꯤ ꯑꯗꯨꯒꯤ ꯃꯔꯝꯗ ꯈꯪꯂꯕꯗꯤ ꯀꯟꯕ ꯁꯨꯡ ꯉꯝꯂꯔꯣꯏ ꯃꯍꯥꯛꯀꯤ ꯃꯆꯥ ꯑꯗꯨꯁꯨ ꯁꯤꯔꯒꯅꯤ ꯇꯥꯟ ꯆꯥꯗ꯭ꯔꯕꯗꯤ ꯃꯃꯥꯗꯨꯁꯨ ꯁꯤꯕ ꯌꯥꯏ ꯍꯥꯏꯗꯅ ꯃꯍꯥꯛꯅ ꯃꯕꯨꯛꯅꯨꯡꯗ ꯈꯜꯂꯕꯅꯤ ꯑꯗꯨꯕꯨ ꯑꯁꯦꯡꯕꯗꯨꯗꯤ ꯍꯥꯏꯗꯣꯛꯇꯦ ꯑꯃꯥꯏꯕ ꯇꯣꯂꯦꯟꯗꯨ ꯍꯧꯖꯤꯛꯇꯤ ꯈꯨꯜ ꯑꯁꯤꯒꯤ ꯅꯤꯄꯥ ꯅꯍꯥ ꯈꯔ ꯑꯃꯅ ꯁꯒꯥꯏ ꯁꯥꯅ ꯃꯤꯔꯣꯜꯂꯤꯕꯤ ꯅꯨꯄꯤ ꯑꯗꯨꯒꯤ ꯃꯌꯨꯝ ꯇꯝꯅ ꯄꯨꯔꯛꯂꯝꯃꯤ ꯑꯃꯥꯏꯕ ꯇꯣꯂꯦꯟ ꯑꯗꯣ ꯃꯁꯥꯗꯨ ꯍꯤꯛꯊꯔꯕꯅꯤ ꯐꯖꯅ ꯆꯣꯛꯊꯔꯕꯅꯤ ꯃꯌꯦꯡꯁꯨ ꯇꯥꯔꯤ ꯁꯒꯥꯏ ꯁꯥꯅ ꯄꯨꯔꯛꯂꯤꯕ ꯅꯤꯄꯥ ꯃꯔꯤ ꯑꯗꯨꯒꯤ ꯃꯅꯨꯡꯗ ꯃꯅꯤ ꯑꯗꯨꯁꯨ ꯌꯥꯎꯔꯤꯕꯅꯤ ꯃꯤꯔꯣꯜꯕꯤ ꯅꯨꯄꯤ ꯑꯗꯨꯒꯤ ꯌꯨꯝ ꯑꯗꯨ ꯍꯦꯛ ꯆꯪꯉꯛꯄ ꯃꯤꯀꯨꯞꯇ ꯑꯃꯥꯏꯕ ꯇꯣꯂꯦꯟ ꯑꯗꯣ ꯁꯣꯔ ꯑꯗꯨ ꯈꯪꯇꯤꯡ ꯊꯤꯡꯕꯅꯤ ꯃꯁꯥ ꯑꯁꯤ ꯁꯣꯔ ꯃꯅꯤꯡ ꯇꯝꯅ ꯍꯣꯟꯕ ꯉꯝꯖꯗꯕꯅꯤ ꯃꯇꯝ ꯑꯁꯤꯃꯛꯇꯗ ꯃꯌꯥꯝꯅ ꯁꯒꯥꯏ ꯊꯛꯇꯒꯤ ꯑꯃꯥꯏꯕ ꯇꯣꯂꯦꯟꯗꯨ ꯀꯨꯝꯊꯍꯜꯂꯛꯂꯤ ꯃꯪꯒꯣꯜꯒꯤ ꯃꯁꯤ ꯑꯃꯗ ꯀꯧꯅꯥ ꯐꯛ ꯊꯥꯔꯒ ꯃꯣꯟ ꯈꯥꯡꯅ ꯍꯜꯂꯒ ꯐꯖꯅ ꯍꯤꯞꯍꯜꯂꯒ ꯊꯝꯂꯤꯕ ꯃꯤꯔꯣꯜꯕꯤ ꯅꯨꯄꯤ ꯑꯗꯣ ꯂꯦꯡꯉꯤ ꯊꯤꯜꯂꯤ ꯍꯥꯏꯗꯅ ꯀꯞꯄꯣ ꯂꯥꯎꯕ ꯑꯃꯨꯛ ꯇꯣꯏꯕ ꯂꯣꯏꯔꯔꯤ ꯃꯁꯥꯗꯨ ꯊꯔꯣ ꯃꯥꯔꯣ ꯑꯣꯟꯕꯅꯤ ꯅꯨꯄꯤ ꯀꯌꯥ ꯑꯃꯅ ꯂꯥꯛꯅꯔꯤ ꯑꯃꯥꯏꯕ ꯇꯣꯂꯦꯟꯗ ꯍꯧꯒꯠꯄꯤꯔꯒ ꯅꯨꯄꯤ ꯑꯗꯨꯒꯤ ꯃꯅꯥꯛ ꯇꯝꯅ ꯄꯨꯁꯜꯂꯦ ꯌꯦꯡꯗꯕꯗꯤ ꯌꯥꯗꯕꯅꯤꯅ ꯃꯍꯥꯛ ꯑꯗꯣ ꯅꯨꯄꯤ ꯑꯗꯨꯒꯤ ꯈꯨꯗꯥꯡ ꯑꯗꯨ ꯄꯥꯏꯔꯒ ꯌꯦꯡꯉꯤ ꯑꯃꯥꯏꯕ ꯇꯣꯂꯦꯟꯅ ꯑꯁꯨꯝꯅ ꯁꯣꯔ ꯁꯥꯡꯅ ꯀꯣꯟꯊꯖꯔꯒ ꯇꯝꯌꯥꯊꯦꯜ ꯈꯨꯜ ꯑꯁꯤꯒꯤ ꯈꯨꯟꯖꯥ ꯃꯤꯌꯥꯝ ꯃꯁꯤꯗꯤ ꯑꯣꯟꯊꯣꯛꯄ ꯃꯤꯍꯨꯜ ꯑꯃ ꯃꯍꯥꯛꯀꯤ ꯃꯁꯥ ꯑꯁꯤꯗ ꯂꯩꯔꯔꯤ ꯀꯔꯤꯁꯨ ꯈꯟꯒꯅꯨ ꯏꯕꯦꯝꯃ ꯅꯍꯥꯛꯀꯤ ꯂꯦꯡꯕ ꯊꯤꯟꯕ ꯇꯧꯔꯤꯕꯗꯣ ꯃꯗꯨꯃꯗꯤ ꯑꯩꯅ ꯂꯥꯏꯁꯣꯜ ꯑꯃ ꯀꯥꯝꯕꯗ ꯄꯨꯝꯅꯃꯛ ꯐꯔꯒꯅꯤ ꯏꯪꯊꯔꯒꯅꯤ ꯁꯤ ꯅꯍꯥꯛꯀꯤ ꯂꯥꯏꯕꯛ ꯃꯄꯥꯗꯣ ꯃꯁꯤꯗ ꯊꯥꯡꯖꯤꯜꯂꯛꯎ ꯅꯁꯥꯗꯣ ꯂꯦꯡꯒꯅꯨꯅꯤ ꯂꯥꯏꯁꯣꯜ ꯑꯁꯤ ꯀꯥꯝꯕꯗ ꯁꯤꯗ ꯄꯥꯜꯂꯔꯣꯏꯅꯤ ꯑꯃꯥꯏꯕ ꯇꯣꯂꯦꯟꯅ ꯃꯍꯥꯛ ꯑꯗꯣ ꯅꯨꯡꯗꯒꯤ ꯁꯣꯜꯂꯒ ꯃꯆꯤꯟ ꯑꯗꯨꯗ ꯐꯨ ꯍꯥꯏꯗꯨꯅ ꯑꯍꯨꯝꯂꯛ ꯀꯥꯝꯕꯅꯤ ꯅꯨꯄꯤ ꯑꯗꯨꯒꯤ ꯃꯔꯥꯏꯕꯛ ꯑꯃꯗꯤ ꯂꯋꯥꯏ ꯀꯣꯏꯔꯦꯜ ꯊꯛ ꯑꯗꯨꯗ ꯑꯁꯨꯝꯅ ꯀꯥꯝꯕꯗꯒꯤ ꯅꯨꯄꯤ ꯑꯗꯣ ꯃꯤꯠꯅ ꯀꯨꯞꯄꯗ ꯈꯪꯏꯪ ꯏꯪꯊꯈꯤꯔꯝꯃꯤ ꯃꯁꯥ ꯂꯦꯡꯕ ꯊꯤꯟꯕ ꯇꯧꯕꯗꯣ ꯐꯈ꯭ꯔꯤ ꯁꯣꯔ ꯆꯥꯅꯤꯡ ꯇꯥꯅ ꯍꯣꯜꯂꯤ ꯅꯦꯅꯥ ꯇꯥꯅ ꯃꯣꯟ ꯈꯥꯡꯅꯔꯒ ꯐꯛ ꯑꯗꯨꯗ ꯂꯣꯡꯈ꯭ꯔꯥꯛ ꯂꯣꯡ ꯍꯤꯞꯄꯤ ꯃꯈꯣꯡ ꯑꯗꯨ ꯐꯥꯒꯂꯞ ꯇꯧꯔꯒ ꯃꯌꯥꯝ ꯑꯗꯨꯁꯨ ꯑꯉꯛꯄ ꯐꯪꯅ ꯌꯦꯡꯅꯩ ꯇꯧꯔꯤꯕ ꯃꯇꯧ ꯑꯁꯤꯕꯨ ꯀꯔꯤ ꯇꯧꯔꯤꯕꯅꯣ ꯍꯥꯏꯗꯨꯅ ꯑꯔꯣꯏꯕ ꯑꯣꯏꯈ꯭ꯔꯕ꯭ꯔꯥ ꯍꯥꯏꯗꯨꯅ ꯆꯤꯡꯅꯕ ꯈꯔ ꯑꯃꯁꯨ ꯌꯥꯎꯏ ꯅꯨꯄꯤ ꯈꯔ ꯑꯃꯗꯤ ꯇꯦꯡꯊꯥꯅ ꯑꯣꯏꯅ ꯀꯞꯂꯒ ꯁꯨꯝꯅ ꯑꯃꯥꯏꯕ ꯇꯣꯂꯦꯟꯗ ꯍꯥꯏꯔꯛꯂꯝꯃꯤ ꯏꯕꯨꯡꯉꯣ ꯑꯃꯥꯏꯕ ꯇꯣꯂꯦꯟ ꯅꯪꯅ ꯇꯧꯔꯤꯕꯁꯤꯕꯨ ꯀꯔꯤꯅꯣ ꯏꯕꯦꯝꯃꯁꯤꯕꯨ ꯆꯥꯅꯃꯛꯀꯤ ꯊꯧꯗꯣꯛ ꯊꯣꯛꯈ꯭ꯔꯕ ꯖꯥꯠꯂꯥ ꯃꯁꯤꯕꯨ ꯑꯃꯨꯛꯇ ꯃꯍꯨꯠ ꯁꯤꯡꯅ ꯍꯥꯏꯕꯤꯌꯨ ꯑꯃꯥꯏꯕ ꯇꯣꯂꯦꯟ ꯃꯌꯥꯝ ꯂꯥꯡꯕꯤꯒꯅꯨ ꯑꯩꯅ ꯃꯁꯥꯁꯤꯕꯨ ꯏꯪꯊ ꯇꯞꯊꯅꯕꯒꯤꯗꯃꯛꯇ ꯃꯇꯝ ꯃꯤꯀꯨꯞ ꯈꯔ ꯄꯟꯊꯅꯕꯒꯤꯗꯃꯛꯇ ꯑꯩꯅ ꯃꯍꯥꯛ ꯑꯁꯤꯕꯨ
ꯑꯩꯅ ꯃꯍꯥꯛ ꯑꯁꯤꯕꯨ ꯉꯥꯏꯍꯥꯛ ꯄꯣꯊꯥꯍꯟꯕꯅꯤ ꯑꯩꯒꯤ ꯂꯥꯏꯁꯣꯜ ꯑꯁꯤꯅ ꯃꯍꯥꯛ ꯀꯨꯏꯅ ꯐꯥꯕꯗꯤ ꯉꯝꯂꯣꯏ ꯄꯨꯡꯖꯥ ꯈꯔ ꯃꯉꯥꯏꯔꯦ ꯃꯍꯥꯛꯅ ꯏꯪꯊ ꯇꯞꯊꯅ ꯂꯩꯒꯗꯕꯁꯤ ꯈꯪꯗ꯭ꯔꯦꯗ ꯃꯌꯥꯝ ꯑꯩꯅ ꯍꯥꯏꯒꯗꯕꯁꯤ ꯃꯍꯥꯛꯀꯤ ꯃꯁꯥ ꯑꯁꯤꯗ ꯍꯧꯖꯤꯛ ꯅꯦꯠ ꯂꯥꯏꯌꯦꯠꯄ ꯍꯥꯏꯕꯗꯨ ꯊꯣꯛꯂꯤ ꯃꯍꯥꯛꯀꯤ ꯄꯨꯡꯗ ꯂꯩꯔꯤꯕ ꯑꯉꯥꯡ ꯑꯁꯤꯒꯤ ꯊꯋꯥꯏ ꯃꯤꯔꯦꯜꯁꯤ ꯍꯧꯖꯤꯛ ꯃꯄꯨꯡ ꯐꯥꯅ ꯁꯤꯈ꯭ꯔꯦ ꯑꯁꯤꯕ ꯑꯉꯥꯡ ꯍꯥꯏꯕꯗꯨꯅ ꯃꯍꯥꯛꯀꯤ ꯄꯨꯛ ꯑꯁꯤꯗ ꯌꯥꯎꯔꯤꯕꯁꯤ ꯃꯌꯥꯝ ꯂꯥꯟꯅꯗꯤ ꯈꯟꯕꯤꯒꯅꯨ ꯋꯥꯁꯤ ꯂꯣꯠꯂꯒ ꯊꯝꯕ ꯌꯥꯗꯕꯅꯤ ꯑꯇꯥꯛ ꯑꯐꯣꯡꯅ ꯃꯌꯥꯝꯗ ꯑꯩꯅ ꯈꯪꯂꯕꯅꯤ ꯃꯃꯥ ꯑꯁꯤꯅ ꯋꯥꯈꯜ ꯇꯥꯔꯛꯄ ꯃꯇꯝꯗ ꯀꯔꯤꯕꯨ ꯑꯣꯏꯒꯗꯕ ꯀꯔꯤꯕꯨ ꯊꯣꯛꯂꯒꯗꯕ ꯑꯗꯨ ꯃꯌꯥꯝꯒꯤ ꯃꯐꯝꯗ ꯑꯩꯅ ꯍꯥꯏꯒꯗꯕꯅꯤ ꯑꯉꯥꯡ ꯑꯁꯤꯅ ꯃꯃꯥ ꯑꯁꯤꯒꯤ ꯄꯨꯛꯅꯨꯡ ꯑꯁꯤꯗ ꯅꯨꯃꯤꯠ ꯍꯨꯝꯅꯤ ꯁꯨꯞꯅ ꯑꯣꯠꯀꯅꯤ ꯃꯍꯥꯛ ꯑꯁꯤ ꯃꯄꯥꯟꯂꯝꯗ ꯊꯣꯛꯂꯣ ꯍꯥꯏꯕ ꯌꯥꯔꯣꯏ ꯃꯥꯌꯣꯛꯅꯕꯤ ꯃꯥꯏꯕꯤꯅ ꯐꯅ ꯀꯟꯅ ꯍꯣꯠꯅꯔꯕꯁꯨ ꯅꯨꯃꯤꯠ ꯍꯨꯝꯅꯤꯒꯤ ꯃꯇꯨꯡꯗ ꯃꯁꯥꯅ ꯈꯪꯅ ꯃꯔꯣꯝꯗꯣꯝ ꯃꯃꯥꯒꯤ ꯍꯛꯆꯥꯡꯗꯒꯤ ꯂꯤꯊꯣꯛꯂꯒ ꯊꯣꯛꯂꯛꯀꯗꯕꯅꯤ ꯑꯃꯥꯡꯕ ꯈꯥꯏꯗꯣꯛꯄꯒꯨꯝꯅ ꯊꯣꯛꯂꯛꯀꯗꯕꯅꯤ ꯃꯁꯤ ꯇꯥꯕꯗ ꯃꯌꯥꯝ ꯄꯥꯈꯠꯄꯤꯒꯅꯨ ꯃꯌꯥꯝ ꯄꯨꯡꯅꯨꯡꯗꯒꯤ ꯐꯠꯇ꯭ꯔꯕ ꯑꯉꯥꯡ ꯑꯁꯤ ꯂꯧꯊꯣꯛꯂꯕ ꯀꯥꯟꯗ ꯃꯃꯥ ꯑꯁꯤꯒꯤ ꯂꯦꯡꯕ ꯊꯤꯟꯕ ꯇꯧꯕꯁꯤ ꯄꯨꯡ ꯐꯃꯛ ꯐꯈꯤꯒꯅꯤ ꯀꯔꯤꯁꯨ ꯈꯟꯕꯤꯒꯅꯨꯅꯤ ꯃꯌꯥꯝꯅ ꯑꯗꯨꯝ ꯃꯤꯄꯥꯏꯔꯤꯕꯗꯨ ꯀꯔꯤꯒꯤꯅꯣ ꯋꯥꯁꯤ ꯃꯌꯥꯝ ꯑꯇꯥꯛ ꯑꯐꯣꯡꯅ ꯈꯪꯍꯟꯗꯕ ꯌꯥꯗꯕꯅ ꯈꯪꯍꯜꯂꯤꯕꯅꯤ ꯍꯧꯖꯤꯛꯇꯤ ꯃꯌꯥꯝ ꯑꯩꯒꯤ ꯊꯧ ꯂꯣꯏꯖꯔꯤ ꯑꯩ ꯌꯨꯝꯗ ꯍꯜꯋꯥꯏꯅꯕ ꯇꯧꯖꯔꯒꯦ ꯂꯩꯔꯤꯕ ꯅꯨꯄꯤ ꯅꯨꯄꯥꯁꯤꯡ ꯑꯗꯨ ꯑꯃꯨꯛꯇꯣꯏꯕ ꯀꯞꯄꯗ ꯂꯣꯏꯅꯕꯅꯤ ꯑꯃꯥꯏꯕ ꯇꯣꯂꯦꯟ ꯍꯥꯏꯔꯤꯕ ꯌꯋꯥ ꯑꯗꯨ ꯇꯥꯕꯗ ꯑꯃꯥꯏꯕ ꯇꯣꯂꯦꯟꯕꯨ ꯄꯥꯝꯕꯩ ꯑꯃ ꯇꯧꯔꯒ ꯀꯟꯕꯤꯅꯕꯒꯤꯗꯃꯛꯇ ꯀꯟꯅ ꯍꯥꯏꯔꯝꯃꯤ ꯈꯨꯜ ꯑꯁꯤꯗ ꯃꯇꯝ ꯀꯨꯏꯅ ꯑꯉꯥꯡ ꯅꯋꯥ ꯀꯧꯕ ꯑꯃꯠꯇ ꯄꯣꯛꯇ ꯃꯤꯔꯣꯜꯕꯤ ꯀꯧꯕꯤ ꯑꯃꯠꯇ ꯂꯩꯇꯅ ꯂꯩꯕꯁꯤ ꯐꯅꯌꯥꯝꯅ ꯀꯨꯏꯔꯤ ꯊꯧꯗꯣꯛ ꯑꯃꯒꯤ ꯃꯊꯪꯗ ꯑꯃ ꯐꯠꯇ ꯅꯨꯡꯗ ꯀꯌꯥ ꯊꯣꯛꯂꯛꯄꯅ ꯑꯃꯠꯇ ꯍꯦꯛ ꯃꯄꯨꯡ ꯐꯥꯅ ꯑꯉꯥꯡ ꯑꯣꯏꯕ ꯉꯝꯈꯤꯗꯕ ꯉꯥꯛꯇꯅꯤ ꯍꯟꯗꯛ ꯌꯥꯝꯅ ꯇꯥꯡꯅ ꯅꯨꯄꯤ ꯑꯁꯤꯅ ꯑꯉꯥꯡ ꯑꯣꯏꯔꯛꯄꯁꯤda ꯃꯁꯤꯗꯗꯤ ꯀꯥꯏꯍꯟꯕꯤꯒꯅꯨ ꯍꯥꯏꯗꯨꯅ ꯑꯃꯥꯏꯕ ꯇꯣꯂꯦꯟꯒꯤ ꯃꯈꯣꯡꯗ ꯆꯣꯡꯁꯤꯟꯅ ꯅꯨꯄꯤ ꯅꯨꯄꯥꯁꯤꯡ ꯑꯗꯨꯅ ꯈꯨꯔꯝꯂꯤ ꯑꯗꯨ ꯄꯥꯝꯕꯩ ꯂꯩꯇꯦ ꯑꯃꯥꯏꯕ ꯇꯣꯂꯦꯟꯁꯨ ꯃꯈꯥ ꯁꯤꯛꯑꯒ ꯅꯤꯡꯉꯝꯗꯅ ꯈꯥꯡꯉꯤ ꯃꯌꯥꯝ ꯑꯗꯨꯒꯤ ꯃꯔꯛꯇ ꯑꯃꯥꯏꯕ ꯀꯥꯔꯣꯡꯅ ꯁꯨꯝꯅ ꯃꯌꯥꯝ ꯍꯟꯗꯣꯛꯄꯤꯌꯨ ꯃꯌꯥꯝ ꯏꯇꯥꯎꯗ ꯑꯗꯨꯝꯅ ꯇꯧꯕꯤꯒꯅꯨ ꯏꯇꯥꯎ ꯑꯁꯤꯅ ꯊꯋꯥꯏ ꯀꯟꯅꯤꯡꯗꯕ ꯅꯠꯇꯦꯅꯤ ꯃꯃꯥꯒꯤ ꯃꯊꯥꯗꯒꯤ ꯅꯧꯄꯨꯔꯤꯕꯤ ꯑꯉꯥꯡ ꯑꯃ ꯃꯥꯡꯈꯤꯕ ꯍꯥꯏꯕꯁꯤ ꯈ꯭ꯋꯥꯏꯗꯒꯤ ꯅꯤꯡꯉꯝꯗ꯭ꯔꯕ ꯈ꯭ꯋꯥꯏꯗꯒꯤ ꯊꯃꯣꯏ ꯑꯁꯤꯅ ꯄꯨꯕ ꯉꯝꯗ꯭ꯔꯕ ꯑꯗꯨꯒꯨꯝꯂꯕ ꯊꯧ ꯑꯃꯅꯤ ꯃꯁꯤ ꯇꯥꯎ ꯇꯣꯂꯦꯅꯁꯨ ꯉꯝꯖꯕꯤ ꯊꯥꯗꯅ ꯍꯣꯠꯅꯔꯤꯕꯅꯤ ꯃꯁꯤꯗ ꯅꯨꯄꯤ ꯑꯁꯤꯒꯤ ꯃꯃꯥ ꯑꯣꯏꯌꯨ ꯍꯥꯏꯗꯨꯅ ꯃꯔꯥꯏꯕꯛ ꯂꯩꯇꯕꯒꯤ ꯋꯥꯅꯤ ꯐꯔꯦ ꯃꯌꯥꯝ ꯍꯧꯖꯤꯛꯇꯤ ꯏꯪꯊ ꯇꯞꯊꯕꯤꯌꯨ ꯏꯁꯥꯒꯤ ꯄꯨꯛꯅꯤꯡ ꯑꯗꯨ ꯈꯨꯗꯨꯝ ꯆꯟꯁꯤꯟꯕꯤꯌꯨ ꯂꯥꯛꯁꯤꯟꯕꯤꯌꯨ ꯀꯔꯤꯒꯤ ꯃꯁꯤꯗ ꯂꯥꯎ ꯈꯣꯡꯗꯅ ꯀꯞꯄ ꯍꯧꯅꯕ꯭ꯔꯅꯤ ꯅꯨꯄꯤ ꯃꯆꯥ ꯑꯁꯤꯅ ꯃꯤꯀꯞ ꯊꯣꯔꯛꯂꯕ ꯀꯥꯟꯗ ꯀꯔꯝ ꯇꯧꯒꯅꯤ ꯃꯌꯥꯝ ꯏꯪꯊꯕꯤꯌꯨ ꯇꯞꯊꯕꯤꯌꯨ ꯑꯁꯨꯝꯅ ꯀꯥꯔꯣꯡꯅ ꯃꯌꯥꯝ ꯑꯗꯨꯕꯨ ꯊꯦꯝꯖꯤꯟꯖꯔꯤ ꯑꯗꯨꯕꯨ ꯃꯍꯥꯛꯁꯨ ꯃꯊ꯭ꯋꯥꯏꯗꯨ ꯅꯨꯡꯉꯥꯏꯖꯕ ꯅꯠꯇꯦ ꯇꯁꯦꯡꯅ ꯍꯥꯏꯔꯕꯗ ꯑꯃꯥꯏꯕ ꯀꯥꯔꯣꯡ ꯑꯁꯤꯁꯨ ꯃꯍꯥꯛꯁꯨ ꯈꯔ ꯃꯈꯩꯗꯤ ꯈꯪꯖꯔꯤꯕꯅꯤ ꯃꯍꯥꯛꯅ ꯃꯃꯥꯡꯒꯤ ꯃꯇꯝꯗ ꯃꯆꯥꯔꯨꯒꯤ ꯊꯋꯥꯏ ꯑꯃꯨꯛ ꯅꯧꯅ ꯍꯤꯡꯍꯟꯈꯤꯕꯗꯣ ꯃꯗꯨꯃꯛꯅ ꯁꯣꯏꯔꯛꯂꯤꯕꯅꯤ ꯑꯅꯤ ꯑꯁꯤ ꯃꯔꯤ ꯂꯩꯅꯩ ꯍꯥꯏꯕꯁꯤ ꯃꯍꯥꯛꯀꯤ ꯃꯁꯥꯗ ꯀꯔꯤꯒꯨꯝꯕ ꯁꯃꯤꯜ ꯑꯃꯗꯤ ꯑꯗꯨꯃꯛ ꯐꯪꯂꯤꯕꯅꯤ ꯑꯃꯥꯏꯕ ꯇꯣꯂꯦꯅ ꯀꯥꯔꯣꯡꯗ ꯏꯪꯒꯤꯠ ꯄꯤꯔꯤ ꯑꯗꯨꯒ ꯀꯥꯔꯣꯡꯅ ꯑꯩ ꯏꯕꯨꯡꯉꯣ ꯁꯒꯥꯏ ꯊꯛꯇ ꯑꯃꯥꯏꯕ ꯇꯣꯂꯦꯟ ꯑꯁꯤꯕꯨ ꯍꯥꯞꯄꯨ ꯃꯁꯥꯁꯤ ꯂꯦꯡꯕ ꯊꯤꯟꯕ ꯑꯃꯨꯛ ꯍꯧꯔꯛꯂꯒꯅꯤ ꯃꯌꯨꯝ ꯃꯨꯡ ꯃꯔꯥꯟ ꯌꯥꯏꯗ ꯊꯤꯟꯕꯤꯅꯕ ꯇꯧꯔꯁꯤ ꯁꯦ ꯍꯥꯞꯄꯨꯅꯤ ꯅꯈꯣꯏꯕꯨ ꯅꯨꯄꯤ ꯑꯃꯅ ꯑꯃꯨꯛ ꯐꯠ ꯂꯥꯎꯅ ꯍꯧꯒꯠꯂꯒ ꯍꯥꯏꯔꯛꯂꯅꯤ ꯈꯨꯂꯥꯛꯄ ꯑꯃꯨꯛꯇ ꯉꯥꯏꯕꯤꯈꯣ ꯑꯃꯥꯏꯕ ꯇꯣꯂꯦꯟ ꯑꯃꯨꯛꯇ ꯉꯥꯏꯕꯤꯈꯣ ꯄꯨꯡꯖꯥ ꯈꯔꯒꯤ ꯃꯇꯨꯡ ꯅꯨꯄꯤ ꯑꯁꯤꯅ ꯑꯃꯨꯛ ꯇꯥꯏꯕꯪ ꯋꯥꯈꯜ ꯇꯥꯔꯛꯂꯕꯗꯤ ꯂꯦꯡꯕ ꯊꯤꯟꯕꯁꯤ ꯍꯧꯔꯛꯂꯕꯗꯤ ꯃꯍꯥꯛ ꯈꯥꯡꯕ ꯌꯥꯝꯅ ꯋꯥꯒꯅꯤꯗꯣ ꯃꯁꯤꯕꯨ ꯀꯔꯝꯅ ꯀꯣꯛꯀꯗꯕꯅꯣ ꯅꯨꯃꯤꯠ ꯍꯨꯝꯅꯤ ꯑꯁꯤ ꯀꯔꯝꯅ ꯈꯥꯡꯗꯨꯅ ꯂꯩꯍꯟꯒꯗꯕꯅꯣ ꯍꯥꯏꯕꯗꯣ ꯑꯃꯥꯏꯕ ꯇꯣꯂꯦꯟ ꯅꯍꯥꯛꯅ ꯂꯥꯏꯁꯣꯜ ꯂꯩꯋꯥ ꯑꯣꯏꯔꯕꯁꯨ ꯑꯩꯈꯣꯏꯗ ꯇꯥꯛꯄꯤꯔꯝꯃꯨ ꯑꯩꯈꯣꯏ ꯃꯍꯥꯛ ꯑꯁꯤꯕꯨ ꯀꯨꯞꯅ ꯁꯦꯟꯅꯖꯒꯦ ꯑꯃꯥꯏꯕ ꯇꯣꯂꯦꯟ ꯐꯔꯦ ꯑꯗꯨꯕꯨ ꯅꯈꯣꯏꯒꯤ ꯃꯐꯝꯗ ꯑꯩꯅ ꯍꯥꯏꯒꯗꯕꯗꯤ ꯑꯩꯅ ꯈꯪꯂꯤꯕ ꯂꯥꯏꯁꯣꯜ ꯑꯁꯤꯗꯤ ꯅꯈꯣꯏꯗ ꯇꯥꯛꯊꯣꯛꯄꯗ ꯁꯤꯗ ꯄꯥꯜꯂꯣꯏ ꯂꯥꯏꯁꯣꯜ ꯑꯁꯤ ꯀꯅꯥꯒꯨꯝꯕꯤ ꯑꯃꯗ ꯏꯆꯝ ꯆꯝꯅ ꯍꯦꯛ ꯄꯤꯕ ꯌꯥꯔꯣꯏ ꯃꯗꯨꯅ ꯅꯈꯣꯏ ꯃꯍꯥꯛꯄꯨ ꯁꯦꯟꯅꯒꯗꯕꯤ ꯅꯈꯣꯏꯗ ꯑꯩꯅ ꯂꯩꯋꯥ ꯑꯃꯈꯛ ꯍꯥꯏꯒꯦ ꯅꯈꯨꯠ ꯌꯦꯠꯀꯤ ꯈꯨꯅꯤꯡꯊꯧꯗꯨꯗ ꯈꯨꯅꯤꯡꯊꯧꯒꯤ ꯃꯌꯥꯏ ꯋꯥꯏꯗꯨꯗ ꯅꯈꯨꯠ ꯌꯦꯠꯀꯤ ꯈꯨꯠꯄꯤ ꯑꯗꯨꯅ ꯅꯝꯃꯨ ꯑꯗꯨꯒ ꯈꯨꯅꯤꯡꯊꯧꯗꯨꯅ ꯆꯤꯟꯕ ꯃꯌꯥ ꯑꯗꯨꯗ ꯄꯨꯁꯤꯜꯂꯒ ꯑꯩꯅ ꯍꯥꯏꯔꯤꯕ ꯂꯩꯋꯥ ꯑꯁꯤ ꯅꯈꯣꯏ ꯁꯣꯜꯂꯨ ꯑꯁꯨꯝꯅ ꯑꯃꯥꯏꯕ ꯇꯣꯂꯦꯅ ꯋꯥꯍꯩ ꯑꯅꯤꯒꯨꯝꯅ ꯁꯥꯕ ꯂꯩꯋꯥꯗꯨ ꯇꯥꯛꯄꯤꯔꯝꯃꯤ ꯑꯗꯨꯒ ꯍꯧꯖꯤꯛꯇꯤ ꯑꯃꯥꯏꯕ ꯇꯣꯂꯦꯅ ꯁꯒꯥꯏ ꯊꯛꯇ ꯍꯥꯞꯂꯒ ꯃꯌꯨꯝ ꯇꯝꯅ ꯄꯨꯈ꯭ꯔꯦ ꯇꯁꯦꯡꯅ ꯍꯥꯏꯔꯕꯗ ꯅꯨꯄꯤꯁꯤꯡ ꯑꯁꯤꯁꯨ ꯍꯧꯖꯤꯛ ꯃꯃꯥ ꯑꯣꯏꯒꯗꯧꯔꯤꯕꯅꯤ ꯍꯥꯏꯅ ꯈꯟꯖꯔꯤꯕꯁꯤ ꯑꯉꯥꯡ ꯀꯥꯏꯔꯒꯅꯤ ꯍꯥꯏꯕ ꯇꯥꯕꯗ ꯑꯁꯨꯛꯀꯤ ꯃꯇꯤꯛ ꯃꯈꯣꯏꯗꯨ ꯀꯞꯆꯔꯝꯃꯤ ꯄꯥꯝꯕꯩꯗꯤ ꯂꯩꯇꯦ ꯀꯔꯝ ꯊꯣꯛꯂꯒꯕ ꯇꯥꯝꯌꯥꯊꯦꯜ ꯈꯨꯜ ꯑꯁꯤ ꯑꯗꯨꯃꯛ ꯈꯨꯟꯇꯥꯛ ꯑꯁꯤꯗꯅ ꯃꯨꯠꯄ ꯇꯥꯔꯦ ꯆꯔꯥ ꯅꯧꯗꯥ ꯐꯪꯗꯗꯅ ꯃꯨꯠꯄ ꯇꯥꯔꯦ ꯍꯥꯏꯗꯨꯅ ꯈꯣꯏ ꯃꯌꯥꯝ ꯑꯗꯨ ꯃꯤꯄꯥꯏ ꯊꯐꯥꯏꯕꯅ ꯃꯁꯥꯁꯤꯡꯗꯨ ꯄꯤꯛ ꯊꯟꯅꯔꯝꯃꯤ
ꯅꯥꯀꯜ ꯑꯃꯔꯣꯝꯗꯅ ꯀꯝꯗꯧꯔꯤ ꯅꯨꯃꯤꯠ ꯈꯔꯅꯤ ꯑꯁꯤ ꯅꯨꯃꯤꯠ ꯈꯔꯅꯤ ꯑꯁꯤꯗ ꯃꯈꯣꯏꯒꯤ ꯈꯨꯜ ꯑꯁꯤꯗ ꯌꯥꯏꯇꯝꯕꯒꯤ ꯃꯀꯥ ꯐꯣꯡꯕ ꯃꯁꯤ ꯂꯦꯡꯕ ꯑꯃꯗ ꯇꯧꯈꯤꯗꯦ ꯑꯃꯥꯏꯕ ꯇꯣꯂꯦꯟꯒꯤ ꯃꯆꯥꯅꯤꯄꯥ ꯂꯥꯏꯡ ꯑꯃꯗꯁꯨ ꯑꯃꯥꯏꯕ ꯇꯣꯂꯦꯟꯅ ꯈꯝꯕꯤ ꯃꯩ ꯁꯥꯎꯕꯗꯒꯤ ꯃꯈꯣꯡ ꯃꯈꯨꯠ ꯑꯗꯨ ꯄꯨꯟꯁꯤꯜꯂꯒ ꯃꯌꯥꯏ ꯀꯥꯗꯨꯗ ꯊꯝꯂꯔꯤ ꯂꯥꯡꯅ ꯐꯥꯅ ꯉꯝꯗ꯭ꯔꯕ ꯃꯆꯥꯅꯤꯄꯥꯅꯤ ꯃꯈꯣꯡꯗ ꯁꯤꯔꯤꯕ ꯈꯨꯠꯆꯤ ꯑꯀꯣꯟꯕꯤꯗꯨ ꯂꯧꯊꯣꯛꯅꯕꯒꯤꯗꯃꯛꯇ ꯑꯃꯥꯏꯕ ꯇꯣꯂꯦꯟꯅ ꯍꯣꯠꯅꯕꯕꯨ ꯈꯨꯠꯆꯤ ꯑꯀꯣꯟꯕꯤꯗꯨꯅ ꯁꯧꯖꯤꯜꯂꯒ ꯅꯞꯁꯤꯟꯈꯤꯕꯒꯨꯝ ꯃꯁꯤ ꯂꯦꯡꯕ ꯐꯥꯎꯕ ꯉꯝꯂꯝꯗꯦ ꯀꯐꯩ ꯑꯃ ꯐꯥꯎꯕ ꯂꯦꯡꯕ ꯉꯝꯗꯕꯗꯒꯤ ꯃꯕꯨꯛ ꯑꯗꯨꯗꯃꯛ ꯌꯥꯎꯔꯒ ꯂꯩꯔꯦ ꯅꯞꯄꯒ ꯂꯩꯔꯦ ꯈꯨꯠꯆꯤ ꯑꯀꯣꯟꯕꯤꯗꯣ ꯑꯃꯥꯏꯕ ꯇꯣꯂꯦꯟꯗꯣ ꯃꯌꯨꯝ ꯌꯧꯔꯛꯂꯕꯗ ꯃꯁꯥꯗꯣ ꯋꯥꯕ ꯍꯦꯟꯖꯤꯜꯂꯛꯂꯝꯃꯤ ꯃꯌꯥꯝ ꯆꯪꯅ ꯃꯍꯥꯛꯄꯨ ꯐꯃꯨꯡ ꯑꯗꯨꯗ ꯍꯤꯞꯍꯜꯂꯤ ꯂꯣꯡꯈ꯭ꯔꯥꯛ ꯂꯣꯡꯅ ꯍꯤꯞꯂꯒ ꯃꯅꯤꯗ ꯑꯁꯨꯝꯅ ꯍꯥꯏ ꯏꯕꯨꯡꯉꯣ ꯃꯅꯤꯌꯥ ꯁꯂꯣ ꯂꯨꯔꯕ ꯂꯥꯏꯁꯤꯡ ꯑꯗꯣ ꯈꯨꯖꯥꯏ ꯑꯃ ꯄꯤꯛ ꯊꯟꯅ ꯀꯜꯂꯛꯎ ꯄꯨꯛ ꯑꯁꯤ ꯄꯦꯅ ꯊꯛꯇꯣꯛꯈꯤ ꯑꯗꯨꯒ ꯅꯍꯥꯛꯀꯤ ꯅꯐꯝꯗ ꯑꯩꯅ ꯀꯔꯤꯒꯨꯝꯕ ꯁꯤꯟꯅꯒꯗꯕ ꯋꯥꯐꯝ ꯈꯔ ꯂꯩꯔꯤ ꯅꯍꯥꯛꯀ ꯀꯨꯞꯅ ꯋꯥꯔꯤ ꯁꯥꯒꯗꯕꯅꯤ ꯌꯥꯝꯅ ꯊꯨꯅ ꯂꯥꯛꯎꯀꯣ ꯍꯣꯏ ꯏꯃꯥ ꯍꯣꯏ ꯂꯨꯁꯤ ꯍꯣꯏꯁꯨ ꯀꯗꯥꯏꯗ ꯆꯠꯈ꯭ꯔꯕꯖꯥꯠꯅꯣ ꯃꯋꯥ ꯃꯄꯥꯎꯒ ꯑꯃꯗ ꯇꯥꯗꯦꯗ ꯆꯥꯛꯈꯨꯝ ꯑꯁꯣꯝꯗꯕꯨ ꯂꯩꯔꯤꯕ꯭ꯔꯥ ꯃꯅꯤꯡ ꯃꯌꯥꯗꯕꯨ ꯁꯦꯡꯗꯣꯛ ꯈꯣꯠꯇꯣꯛꯇꯅ ꯂꯩꯔꯤꯕ꯭ꯔꯥ ꯍꯥꯏꯕꯗꯨ ꯈꯪꯗ꯭ꯔꯦꯅ ꯇꯧꯔꯤꯕꯁꯤ ꯂꯨꯁꯤ ꯀꯧꯏ ꯇꯥꯗꯤ ꯂꯨꯁꯤꯒ ꯊꯔꯤꯛ ꯊꯥꯒꯗꯨꯗꯤ ꯃꯅꯤꯡꯒꯤ ꯋꯥꯄꯜ ꯑꯗꯣꯝꯗ ꯆꯥꯏꯔꯤꯕ ꯎꯅꯥꯎꯕꯅ ꯇꯥꯔꯛꯂꯤꯕ ꯀꯌꯥꯗꯨ ꯎꯔꯣꯡ ꯁꯨꯝꯖꯤꯠ ꯄꯥꯏꯗꯨꯅ ꯁꯤꯠꯄ ꯂꯥꯡꯕ ꯀꯟꯅ ꯍꯣꯠꯅꯔꯤꯕꯅꯤ ꯅꯨꯃꯤꯗꯥꯡ ꯋꯥꯏꯔꯝꯒꯤ ꯃꯇꯝꯗ ꯉꯥꯏꯍꯥꯛ ꯂꯩꯔꯕꯗꯤ ꯑꯣꯏꯁꯤꯜꯂꯛꯂꯒꯅꯤ ꯃꯅꯤꯅꯁꯨ ꯏꯁꯤꯡ ꯑꯗꯨꯝ ꯑꯃꯨꯛ ꯄꯦꯟꯅ ꯄꯤꯊꯛꯂꯦ ꯑꯃꯥꯏꯕ ꯇꯣꯂꯦꯟꯗꯣ ꯑꯗꯨꯒ ꯃꯅꯤꯅ ꯑꯣꯖꯥ ꯃꯥꯏꯕ ꯑꯣꯖꯥꯅ ꯑꯩꯉꯣꯟꯗ ꯀꯔꯤꯒꯨꯝꯕ ꯈꯔ ꯇꯥꯟꯅꯒꯗꯕ ꯍꯥꯏꯒꯗꯕ ꯂꯩ ꯍꯥꯏꯔꯤꯕꯗꯨꯕꯨ ꯀꯔꯤ ꯑꯣꯏꯔꯕꯅꯣ ꯍꯧꯖꯤꯛ ꯍꯦꯛꯇꯃꯛ ꯍꯥꯏꯕꯤꯔꯣ ꯑꯩꯗꯤ ꯈꯪꯅꯤꯡꯕꯅ ꯂꯥꯡꯇꯛꯅꯔꯤ ꯁꯤꯟꯅꯒꯗꯕꯗꯣ ꯁꯤꯟꯅꯕꯤꯔꯣꯗꯣ ꯑꯃꯥꯏꯕ ꯇꯣꯂꯦꯟꯅ ꯏꯕꯨꯡꯉꯣ ꯃꯅꯤꯌꯥ ꯅꯪꯒꯤ ꯅꯐꯝꯗ ꯍꯥꯏꯒꯗꯕꯁꯤ ꯑꯇꯩ ꯀꯔꯤ ꯅꯠꯇꯦ ꯈꯨꯜ ꯑꯁꯤ ꯐꯤꯕꯝ ꯑꯃ ꯇꯧꯔꯛꯀꯗꯧꯔꯤ ꯑꯩꯅꯗꯤ ꯇꯔꯥꯏꯅ ꯊꯥꯡꯌꯥ ꯑꯁꯤ ꯄꯥꯏꯔꯒ ꯃꯁꯤꯕꯨ ꯂꯣꯏꯁꯤꯟꯕ ꯉꯝꯒꯅꯤ ꯍꯥꯏꯅ ꯈꯟꯖꯔꯨꯕꯅꯤ ꯑꯗꯨꯕꯨ ꯃꯁꯤ ꯄꯨꯝꯅꯃꯛ ꯑꯔꯦꯝꯕ ꯇꯥꯔꯔꯦ ꯊꯥꯡꯌꯥ ꯑꯁꯤ ꯄꯥꯏꯔꯦ ꯍꯥꯏꯗꯅ ꯌꯥꯏꯇꯝꯕꯁꯤꯕꯨ ꯑꯩꯅ ꯁꯥꯐꯣꯡꯍꯜꯂꯒ ꯃꯥꯌꯣꯛꯅꯕꯗꯤ ꯑꯣꯏꯊꯣꯛꯇꯕꯅꯤ ꯌꯥꯏꯇꯝꯕ ꯃꯍꯥꯛꯁꯨ ꯇꯔꯥꯏꯕ ꯑꯃꯗꯤ ꯅꯠꯇꯦ ꯑꯗꯨꯕꯨ ꯑꯃꯕꯨ ꯑꯣꯏꯔꯦ ꯃꯍꯥꯛ ꯂꯩꯊꯣꯛ ꯈꯣꯠꯇꯣꯛꯄꯗꯤ ꯃꯃꯩ ꯊꯪꯅ ꯉꯝꯂꯛꯂꯣꯏ ꯊꯥꯡꯌꯥ ꯑꯁꯤꯒꯤ ꯃꯌꯥꯗ ꯇꯥꯔꯒ ꯃꯍꯥꯛ ꯊꯋꯥꯏ ꯃꯇꯝ ꯄꯨꯝꯅꯃꯛꯀꯤ ꯑꯣꯏꯅ ꯂꯣꯡꯈꯤꯒꯗꯧꯔꯤꯕ ꯌꯥꯏꯇꯝꯕꯁꯤ ꯑꯗꯨꯕꯨ ꯏꯕꯨꯡꯉꯣ ꯅꯍꯥꯛꯀꯤ ꯅꯐꯝꯗ ꯑꯩꯅ ꯍꯥꯏꯅꯤꯡꯂꯤꯕꯁꯤ ꯌꯥꯏꯇꯝꯕꯁꯤ ꯑꯀꯥꯏ ꯍꯜꯂꯒ ꯃꯥꯒ ꯁꯃꯃꯌꯨꯡ ꯌꯥꯗ꯭ꯔꯤꯉꯩ ꯃꯪ ꯑꯣꯏꯅꯅ ꯅꯨꯡꯌꯥꯏ ꯍꯥꯏꯕ ꯌꯥꯏ ꯑꯗꯣ ꯃꯗꯨ ꯍꯥꯟꯅ ꯃꯥꯡꯍꯟꯕ ꯑꯃꯗꯤ ꯆꯪꯏꯅꯤ ꯃꯁꯤꯗꯅꯤ ꯑꯩꯅ ꯋꯥꯈꯜ ꯑꯁꯤ ꯁꯨꯡꯁꯟꯕ ꯉꯝꯗ꯭ꯔꯤꯕ ꯅꯨꯡꯌꯥꯏ ꯍꯥꯏꯔꯤꯕꯗꯨꯗꯤ ꯃꯗꯨ ꯃꯥꯡꯍꯜꯂꯕꯗ ꯃꯈꯣꯏꯒꯤ ꯇꯝꯌꯥꯊꯦꯜ ꯈꯨꯜ ꯑꯁꯤ ꯃꯊꯛ ꯃꯈꯥꯗ ꯑꯣꯟꯕꯒꯤ ꯐꯤꯕꯝꯗ ꯂꯩꯔꯤ ꯑꯗꯨꯒ ꯃꯗꯨꯕꯨ ꯀꯔꯝꯅ ꯃꯥꯡꯍꯟꯒꯗꯕꯅꯣ ꯍꯥꯏꯕꯗꯨ ꯃꯗꯨꯁꯨ ꯌꯥꯝꯅ ꯂꯨꯔꯤꯅ ꯇꯧꯔꯤꯕꯁꯤ ꯄꯥꯝꯕꯩ ꯑꯃꯗ ꯊꯤꯗ꯭ꯔꯕꯗꯤ ꯌꯥꯗ꯭ꯔꯤ ꯂꯥꯏꯅꯤꯡꯊꯧ ꯁꯅꯥꯃꯍꯤ ꯃꯍꯥꯛꯀꯤ ꯃꯐꯝꯗ ꯊꯧꯅꯤ ꯄꯔꯩ ꯁꯤꯠꯂꯕ ꯀꯥꯟꯗ ꯃꯁꯤ ꯄꯨꯝꯅꯃꯛꯀꯤ ꯂꯤꯈꯨꯜ ꯑꯁꯤ ꯑꯩꯅ ꯈꯪꯕ ꯉꯝꯒꯗꯧꯔꯤꯕꯅꯤ ꯃꯅꯤꯅ ꯑꯣꯖꯥ ꯃꯥꯏꯕ ꯑꯣꯟꯊꯣꯛꯄꯅꯤꯗꯀꯣ ꯇꯧꯒꯗꯧꯔꯤꯕꯁꯤ ꯅꯨꯡꯌꯥꯏ ꯍꯥꯏꯅ ꯃꯥꯡꯍꯟꯕ ꯑꯃ ꯆꯪꯏ ꯍꯥꯏꯕ ꯅꯨꯡꯌꯥꯏꯁꯤꯕꯨ ꯑꯣꯖꯥ ꯀꯅꯥꯒꯤ ꯃꯐꯝꯗꯕꯨ ꯂꯩꯕꯒꯤꯅꯤ ꯇꯝꯌꯥꯊꯦꯜ ꯈꯨꯜ ꯑꯁꯤꯗ ꯑꯗꯨꯃꯛ ꯂꯩꯔꯤꯕ꯭ꯔꯥ ꯅꯠꯇ꯭ꯔꯒꯅ ꯑꯃꯥꯏꯕ ꯇꯣꯂꯦꯟꯅ ꯊꯤꯗ ꯑꯉꯥꯎꯕꯁꯤꯗꯤ ꯑꯩꯅꯁꯨ ꯅꯉꯣꯟꯗ ꯇꯣꯏꯅ ꯃꯃꯥꯡꯒꯤ ꯃꯇꯝꯗ ꯍꯥꯏꯈ꯭ꯔꯕꯗꯨꯗꯤ ꯅꯨꯡꯌꯥꯏꯗꯣ ꯈꯨꯂꯥꯛꯄ ꯀꯥꯔꯣꯡꯒꯤ ꯃꯅꯥꯛꯇ ꯂꯩ ꯍꯥꯏꯗꯅ ꯑꯗꯨꯕꯨ ꯌꯥꯝꯅ ꯂꯨꯔꯤꯕꯗꯤ ꯃꯈꯣꯏ ꯁ꯭ꯋꯥꯏꯒꯤ ꯆꯠꯅꯕꯤ ꯀꯥꯡꯂꯨꯞ ꯑꯁꯤꯒꯤ ꯑꯣꯏꯅ ꯂꯥꯏꯅꯤꯡꯊꯧ ꯁꯅꯥꯃꯍꯤꯗꯤ ꯂꯥꯠꯄ ꯅꯠꯇꯦꯅꯤ ꯃꯈꯣꯏꯒꯤ ꯇꯣꯉꯥꯟꯕ ꯀꯥꯡꯂꯨꯞ ꯑꯃ ꯑꯣꯏꯕꯅꯤꯅ ꯂꯥꯏꯅꯤꯡꯊꯧ ꯁꯅꯥꯃꯍꯤ ꯂꯥꯠꯄ ꯅꯠꯇꯕꯅꯤꯅ ꯑꯩꯅ ꯂꯥꯏꯅꯤꯡꯊꯧ ꯃꯍꯥꯛꯄꯨ ꯀꯔꯝꯅ ꯊꯧꯅꯤ ꯄꯔꯩ ꯁꯦꯠꯀꯗꯕꯅꯣ ꯈꯟꯕꯗ ꯃꯊꯥ ꯌꯥꯝꯅ ꯁꯥꯔꯤ ꯉꯁꯤꯗꯤ ꯅꯍꯥꯛꯅ ꯍꯦꯛꯇꯃꯛ ꯌꯨꯝ ꯑꯁꯤꯒꯤ ꯂꯥꯏꯅꯤꯡꯊꯧ ꯀꯥ ꯑꯣꯏꯒꯗꯕ ꯀꯥ ꯑꯃꯈꯛ ꯈꯜꯂꯣ ꯃꯈꯥ ꯄꯥꯡꯅ ꯂꯩꯔꯤꯕ ꯀꯥꯁꯤ ꯀꯥꯆꯤꯜ ꯋꯥꯏꯁꯤꯗ ꯅꯍꯥꯛꯅ ꯐꯖꯅ ꯐꯛꯂꯣꯡ ꯃꯆꯥ ꯑꯃ ꯁꯥꯔꯣ ꯋꯥ ꯌꯥꯜꯂꯒ ꯃꯅꯤꯡ ꯑꯁꯣꯝꯗꯒꯤ ꯐꯛꯂꯣꯡ ꯃꯆꯥ ꯑꯃ ꯁꯥꯔꯒ ꯐꯖꯅ ꯈꯥꯖꯤꯜꯂꯨ ꯑꯗꯨꯒ ꯏꯃꯥ ꯑꯃꯗꯤ ꯂꯨꯁꯤꯅ ꯊꯧꯅꯤ ꯄꯔꯩ ꯁꯦꯠꯅꯕꯒꯤꯗꯃꯛꯇ ꯂꯥꯏꯅꯤꯡꯊꯧ ꯏꯃꯨꯡꯗ ꯀꯧꯁꯤꯟꯅꯕꯒꯤꯗꯃꯛꯇ ꯊꯋꯥꯏ ꯃꯤ ꯍꯥꯞꯅꯕꯒꯤꯗꯃꯛꯇ ꯑꯩꯅ ꯊꯧꯔꯥꯡ ꯄꯨꯝꯅꯃꯛꯇꯣ ꯃꯈꯣꯏꯗ ꯁꯤꯟꯅꯔꯒꯦ ꯆꯠꯂꯨ ꯄꯟꯊꯕ ꯇꯧꯔꯒꯅꯨ ꯉꯁꯤꯒꯤ ꯅꯨꯃꯤꯠ ꯑꯁꯤꯗ ꯅꯍꯥꯛꯅ ꯃꯁꯤ ꯄꯨꯝꯅꯃꯛ ꯂꯥꯡꯉꯨꯀꯣ ꯄꯟꯊꯗꯨꯅ ꯂꯩꯔꯕꯗꯤ ꯈꯨꯗꯣꯡꯆꯥꯗꯕ ꯉꯥꯛꯇ ꯃꯥꯏꯀꯩ ꯃꯔꯤꯃꯛ ꯀꯣꯏꯁꯤꯜꯂꯛꯂꯒꯗꯕꯅꯤ ꯑꯁꯨꯝꯅ ꯑꯃꯥꯏꯕ ꯇꯣꯂꯦꯟꯅ ꯃꯅꯤꯗ ꯍꯥꯏꯈꯤꯕꯗꯒꯤ ꯃꯅꯤ ꯑꯗꯣ ꯌꯨꯝ ꯑꯁꯤꯒꯤ ꯃꯅꯤꯡ ꯑꯗꯣꯝ ꯋꯥꯈꯣꯡ ꯑꯗꯣꯝꯗ ꯆꯪꯂꯝꯃꯤ ꯑꯗꯨꯒ ꯋꯥ ꯀꯌꯥ ꯍꯧꯔꯤꯕꯗꯨ ꯃꯍꯥꯛꯅ ꯌꯥꯜꯂꯒ ꯈꯨꯗꯛ ꯑꯁꯤꯗ ꯃꯍꯥꯛꯅ ꯐꯖꯕ ꯐꯛꯂꯣꯡ ꯃꯆꯥ ꯑꯃꯈꯛ ꯁꯥꯔꯤ ꯑꯗꯨꯒ ꯂꯨꯁꯤ ꯊꯔꯤꯛ ꯊꯥꯒ ꯇꯥꯟꯅꯔꯒ ꯂꯥꯏ ꯀꯥ ꯑꯣꯏꯒꯗꯕ ꯀꯥ ꯑꯃ ꯈꯜꯂꯒ ꯐꯖꯅ ꯀꯥꯆꯤꯜ ꯋꯥꯏꯗꯨꯗ ꯈꯥꯖꯤꯜꯂꯒ ꯂꯥꯏꯅꯤꯡꯊꯧ ꯁꯅꯥꯃꯍꯤ ꯃꯍꯥꯛꯀꯤ ꯀꯣꯂꯨꯝ ꯑꯣꯏꯒꯗꯧꯔꯤꯕ ꯖꯒꯥ ꯑꯗꯨꯗ ꯋꯥꯏ ꯁꯤꯠ ꯅꯥꯟꯅ ꯇꯩꯊꯣꯛꯏ ꯋꯥꯏ ꯁꯤꯠ ꯅꯥꯟꯅ ꯇꯩꯊꯣꯛꯂꯕ ꯀꯥꯟꯗ ꯃꯈꯥ ꯇꯥꯕꯗ ꯂꯥꯏꯅꯤꯡꯊꯧ ꯃꯍꯥꯛꯄꯨ ꯊꯋꯥꯏ ꯍꯥꯞꯀꯗꯕ ꯀꯧꯁꯤꯟꯒꯗꯕꯒꯤ ꯍꯤꯔꯝ ꯄꯨꯝꯅꯃꯛꯇꯣ ꯑꯃꯥꯏꯕ ꯇꯣꯂꯦꯟꯅ ꯃꯊꯪ ꯃꯅꯥꯎ ꯅꯥꯏꯅ ꯂꯤꯛꯂꯝ ꯀꯥꯏꯗꯅ ꯇꯥꯛꯂꯝꯃꯤ ꯃꯃꯩꯊꯪꯗ ꯂꯨꯁꯤ ꯑꯃꯗꯨ ꯊꯔꯤꯛ ꯊꯥꯅ ꯈꯪꯂꯗꯨꯅ ꯑꯃꯥꯏꯕ ꯇꯣꯂꯦꯟꯅ ꯍꯥꯏꯔꯛꯈꯤꯕ ꯄꯨꯝꯅꯃꯛꯇꯣ
ngasi numit asida hayeng numit yaudring ida pangthokadori nakala somna amu kamdori makhoi gi khullasigi khungi khunjindani mamangi matamda langa makhoi gi yum oiramba yum dom pokadudani yum masida kanasu laitrabani yum masi taibang miol ba laibada pusi tien gadaba khangnu laiba ngamloidaba aduguma yum amasu oibani madumang amamuk lairabasu amasatki amuk lairabasu amak satki siba naba mak yaurabasu yum masida mara phangna laiba ngamdaba yum phang haibid oiriba adugum la yum amani mamangi matamna yum masida lairamba mioi kayagi mafamda su thokhribadu mangairi ngasidi makhoi gi yum masida kari kariya soya pa lairibagi kanaba yaba potchai lairibagi haira numidang orengi matam asida nipa amakhak laklami nipa siatai kana sunatilu makhoi gi khullasigi naha amakhakni thaimei hoi gi yum madu yawang pang madi yumlo naduna lairiba ibungo sauba aduni para mahangna laklaga makok aduda khudai matik aman koi ilaga sangpani makhoi gi ta da langam hoina laiba makhoi yum masibu kari huran ba yaba kana ba yaga ba potchai gi laiba kini huran ba kaudera ai susila sida huran ba ga haijinna mapu laitra posak asida aina laura sizinna bada kari su akai ba laitena yum masibu ponaga tharaga lairi ni tori basi yana khalu khashida yembona manmam di lairi wana phajana phantok ga saba yemboni masibu puraga drani masisu puba yai adu khara tapna khanageda atopa kana ba yaba tare chanja onthok pa yaba natragana saba thakpa yaba potlam laibra haibdu hana yengagi makhoi yumasigi maningda haido masa saraga mana masing amadi saba yaba pambi kaya amasu haurini maroi mapangchu thallari masi hektamak ngasigidi aina phoirogeda para sangai aduga mafum aduaiduda hauriba phajiraba maroi mapang singdo mahangni heklami mahangna maroi hekninge serakta langam khoigi yumasigi maningi wapal adomdigi kanago makhara namangonda sibon yengnaraga masilda morom sona nokhedana wari sanabagi khonjela makak naso pikna taraklami kana no wakhongwarak sida lairiba sibo hai kana no mathong ukta kana no midang orangi matamasido wakhong aduda lotna sanariba sibo yumasibu mi laitre haiduna khoina ning tawba hongnabrani thoglaw inaga swasidi yumliba wasa suggestion kallabadi naklakal pungangang nido angang wasoi trang patrang oyang manini handak marang na khoina khullashida noba pulangbo mi lakda thomi haina pawyam na taidi aingone di yaroi dabani ko koitan tanrag wasa suggestion tumdri fawo phugadabani asumna mahakna angang sing oyabo inningna masiladu sai thangi maksu thawoiruba tawdi hauriba maroi mapang singamadi ensang na pising do mathang hekni adu mamai thangdadi warak wakhong adom da suru naina no khedan wari sanarba singado warak wakhong adom gi paring sana thorakli ang khara piksak tawba angang nawagi saktam ngakni lauribu da sengna hairaba da masi pumnaksi yumasida lairamba lairung lana sanaramba thadokta sin tawramba life fataba singaduni amuk khullasidigi tanthokrabasu hulauna hanjilaga yumasiga koibe sanarga makhoi sakthak tamnu lairibani yumasida khoine leirakpa wara ukhongsida sanadana khoi isinjak itha tadana leiramba taibang mioi bangai rakpasidi masigini pasida thoklari ai khoibo angang nowa api sakni kaina usit hoida bagi tawri laklo mahaki manaksida koi silaga ai khoi koi silaga mahak asibu sumlasi ai khoi gi isinjak itha oirasi numit kaya ni setkani mahaki thawai si otpada lao Kigalaga sensil lami abungo saubadusu mahak maroi mapang adu hek paloiraga angang nawasing adu sensil pagi makol tabado wasa sajai manakti yungliba hawai matol singna kana bagi damaki yungliba do salaga mamai du laithurakpani sensil lagi do mahak munneng di mamli taw matamaduda wasa sajai du thangkatlaga sese launa kanmani khangdabra adu mahakna kalibado angang sing adu phan chongi kaya adu wangna songkhalibado adu mamang da amuk no khedna kallo puro haina amuk toiba karimga thainarak masidagi khangli bungo saubana mirul thaul sudri maklak thakthang nipani masi lengba ngamda kai masidi sumnagi ngang netena aina sayasina kallaga phan chongi kaya wana songli bana iriep wangna songni phani kuidom sepang hang no toribasibo masidi ngang netena mami iraw lawngai mayadu higalaga makhwang yawdubai tawbagi saktam unthurak pingau setpagumna sumasa asuda tawri masidi ine lairunglana sanaba fatab lai do ibatari ai sire
ꯍꯥꯏꯔꯒ ꯃꯀꯣꯛ ꯑꯗꯨ ꯄꯥꯏꯔꯒ ꯂꯩꯃꯥꯏ ꯈꯛꯇ ꯐꯝꯊꯩ ꯃꯤꯍꯨꯜ ꯊꯧ ꯁꯨꯗ꯭ꯔꯤ ꯑꯁꯨꯝꯅ ꯂꯩꯔꯤꯉꯩ ꯁꯦꯛꯇ ꯑꯉꯥꯡ ꯐꯠꯇꯕ ꯃꯌꯥꯝ ꯑꯗꯨꯅ ꯃꯅꯥꯛꯇ ꯀꯣꯏꯁꯤꯜꯂꯒ ꯂꯥꯎ ꯈꯣꯡꯗꯨꯅ ꯑꯃꯨꯛꯇ ꯑꯣꯏꯕ ꯂꯣꯏꯔꯦ ꯈꯤ ꯈꯠꯇꯅ ꯃꯃꯩ ꯊꯪꯗꯤ ꯏꯕꯨꯡꯉꯣꯁꯨ ꯆꯥꯎꯕꯗꯣ ꯈꯥꯡꯕ ꯂꯥꯛꯄ ꯉꯝꯃꯛꯇꯕꯗꯒꯤ ꯃꯥꯂꯦꯝ ꯂꯩꯃꯥꯏ ꯊꯛ ꯃꯔꯣꯏ ꯃꯄꯥꯡ ꯑꯃꯗꯤ ꯑꯦꯟꯁꯥꯡ ꯅꯥꯄꯤ ꯃꯔꯛ ꯑꯗꯨꯗ ꯂꯣꯡꯊ꯭ꯔꯥꯛꯂꯨꯡꯅ ꯆꯞꯇꯤꯡ ꯇꯤꯡꯊꯣꯛꯈ꯭ꯔꯦ ꯃꯌꯥꯗꯨ ꯀꯣꯡꯒꯣꯜ ꯀꯥꯔꯒ ꯄ꯭ꯔꯤꯡ ꯄ꯭ꯔꯤꯡ ꯆꯣꯡꯕꯅꯤ ꯃꯍꯥꯛ ꯑꯗꯨ ꯂꯥꯎꯕꯁꯨ ꯈꯣꯡꯕꯁꯨ ꯉꯝꯖꯗ ꯅꯨꯃꯤꯗꯥꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤ ꯑꯃꯥꯏꯕ ꯇꯣꯂꯦꯟ ꯑꯗꯨ ꯑꯌꯣꯟꯅ ꯍꯦꯛ ꯆꯠꯂꯒ ꯂꯩꯔꯤ ꯃꯍꯥꯛꯀꯤ ꯅꯨꯄꯤ ꯑꯃꯗꯤ ꯃꯃꯥ ꯊꯔꯤꯛ ꯊꯥꯅ ꯂꯥꯏꯒꯤ ꯊꯧꯔꯝꯁꯤꯡ ꯑꯗꯣ ꯍꯧꯖꯤꯛ ꯄꯥꯡꯊꯣꯛꯂꯤ ꯃꯆꯥꯅꯤꯄꯥ ꯂꯩꯉꯝ ꯑꯗꯨꯅ ꯑꯃꯨꯛꯁꯨ ꯁꯧꯔꯥꯡꯅꯗꯨꯅ ꯃꯄꯥꯁꯤꯕꯨ ꯁꯤꯡꯅꯗꯨꯅ ꯇꯧꯔꯤ ꯃꯍꯥꯛꯀꯤ ꯃꯈꯨꯠ ꯃꯈꯣꯡ ꯄꯨꯟꯁꯤꯜꯂꯤꯕꯁꯤ ꯃꯁꯤꯕꯨ ꯊꯥꯗꯣꯛꯂꯕꯗꯤ ꯃꯄꯥ ꯇꯣꯂꯦꯟ ꯑꯁꯤꯕꯨ ꯃꯍꯥꯛꯅ ꯀꯔꯤꯒꯨꯝꯕ ꯊꯧ ꯈꯔꯗꯤ ꯇꯧꯔꯒꯦ ꯂꯥꯛꯅꯔꯒꯦ ꯍꯥꯏꯅ ꯈꯜꯂꯒ ꯂꯩꯔꯤꯕꯅꯤ ꯑꯗꯨꯒ ꯅꯥꯀꯜ ꯑꯃꯔꯣꯝꯗꯅ ꯃꯅꯤ ꯑꯗꯨꯗꯤ ꯇꯁꯦꯡꯅ ꯍꯥꯏꯔꯕꯗ ꯈꯣꯡꯀꯥꯞ ꯑꯃ ꯐꯥꯎꯕ ꯌꯨꯝ ꯑꯁꯤꯗꯒꯤ ꯊꯥꯡꯗꯣꯛꯄꯗ ꯃꯍꯥꯛ ꯑꯀꯤꯕꯅ ꯄꯤꯛ ꯊꯟꯈ꯭ꯔꯦ ꯇꯧꯔꯤꯕ ꯊꯣꯛꯂꯤꯕ ꯃꯌꯥꯝ ꯑꯗꯨ ꯇꯥꯕꯗ ꯃꯍꯥꯛ ꯑꯗꯣ ꯑꯃꯥꯏꯕ ꯇꯣꯂꯦꯟꯒꯤ ꯃꯈꯣꯡ ꯃꯈꯨꯠ ꯑꯗꯨ ꯅꯝꯂꯒ ꯃꯍꯥꯛꯅ ꯊꯧꯒꯜ ꯇꯧꯔꯒ ꯂꯩꯖꯔꯤ ꯑꯃꯥꯏꯕ ꯇꯣꯂꯦꯟ ꯃꯃꯤꯠ ꯎꯏꯔꯨꯝ ꯇꯧꯔꯒ ꯂꯩꯔꯝꯕꯗꯒꯤ ꯁꯣꯔ ꯃꯐꯣꯏ ꯍꯣꯅ ꯑꯌꯣꯟꯅ ꯍꯦ ꯆꯟꯕꯒꯨꯝ ꯇꯧꯔꯛꯂꯝꯃꯤ ꯃꯃꯥꯏꯒꯗꯨ ꯎꯠ ꯂꯩ ꯊꯪꯅꯕ ꯀꯨꯞꯇ ꯃꯅꯤꯅ ꯑꯃꯥꯏꯕ ꯇꯣꯂꯦꯟꯕꯨ ꯃꯁꯥ ꯅꯨꯃꯒ ꯍꯧꯗꯣꯛꯂꯝꯃꯤ ꯑꯃꯥꯏꯕ ꯇꯣꯂꯦꯟ ꯁꯣꯔ ꯃꯐꯣꯏ ꯍꯣꯅ ꯁꯨꯝꯅ ꯏꯕꯨꯡꯉꯣ ꯃꯅꯤ ꯍꯨꯟꯊꯣꯛꯄꯅꯤꯗꯅ ꯇꯧꯔꯤꯕꯁꯤꯗꯤ ꯅꯈꯣꯏꯒꯤ ꯅꯔꯣꯜ ꯄꯥꯈꯪ ꯃꯆꯥ ꯏꯟꯈꯠꯂꯛꯄ ꯑꯃ ꯃꯈꯣꯏꯒꯤ ꯇꯝꯌꯥꯊꯦꯜ ꯈꯨꯜ ꯑꯁꯤꯒꯤ ꯈꯨꯟꯖꯤꯜ ꯑꯗꯣꯝꯗ ꯈꯨꯗꯣꯡꯊꯤꯕ ꯑꯃ ꯇꯥꯔꯒ ꯂꯩꯔꯦꯗꯅ ꯃꯁꯤꯗꯤ ꯀꯅꯥꯅ ꯀꯟꯕꯤꯒꯅꯤ ꯐꯠꯇꯕ ꯂꯥꯏ ꯐꯠꯇꯕ ꯀꯌꯥꯅ ꯀꯣꯏꯁꯤꯜꯂꯒ ꯑꯃꯨꯛꯇ ꯑꯣꯏꯕ ꯂꯣꯏꯔꯔꯤ ꯃꯁꯤꯕꯨ ꯇꯥꯏꯕꯪ ꯀꯅꯥꯅ ꯍꯧꯖꯤꯛ ꯆꯠꯂꯒ ꯀꯟꯕ ꯉꯝꯂꯨꯗꯕꯅꯣ ꯍꯌꯦꯡ ꯅꯣꯡꯉꯥꯟꯕ ꯉꯥꯏꯔꯕꯗꯤ ꯃꯁꯤ ꯁꯣꯏꯗꯅ ꯈꯨꯗꯣꯡꯊꯤꯕ ꯇꯥꯔꯒꯅꯤ ꯑꯩꯒꯤ ꯃꯤꯠ ꯑꯁꯤꯗ ꯃꯌꯦꯛ ꯁꯦꯡꯅ ꯎꯔꯦ ꯈꯣꯏꯌꯨꯝ ꯂꯩꯃꯤꯠ ꯊꯥꯟꯗꯨꯅ ꯑꯩꯅ ꯍꯥꯏꯐꯦꯠꯇꯪ ꯌꯦꯡꯂꯨꯕꯅꯤ ꯃꯁꯤꯕꯨ ꯀꯔꯝꯅ ꯇꯧꯒꯗꯕꯅꯣ ꯑꯁꯨꯝꯅ ꯃꯁꯤꯗ ꯇꯞꯂꯤ ꯁꯣꯜꯂꯤ ꯃꯅꯤ ꯑꯗꯨꯗꯤ ꯃꯛꯂꯥꯛꯀ ꯊꯛ ꯊꯪꯅ ꯑꯃꯥꯏꯕ ꯇꯣꯂꯦꯟꯒꯤ ꯃꯔꯨꯝ ꯑꯗꯣꯝꯗ ꯆꯪꯁꯤꯜꯂꯒ ꯃꯍꯥꯛ ꯑꯗꯣ ꯊꯨꯞꯆꯤꯜꯂꯒ ꯐꯝꯃꯒ ꯂꯩ ꯎꯟꯁꯥ ꯃꯥꯏꯕ ꯃꯗꯨꯗꯤ ꯀꯔꯝꯅ ꯇꯧꯒꯗꯕꯅꯣ ꯍꯥꯏꯗꯨꯅ ꯃꯌꯥꯏ ꯀꯥꯗꯨꯗ ꯄꯨꯟꯗꯨꯅ ꯂꯩꯕ ꯂꯥꯏꯉꯝ ꯃꯄꯥ ꯇꯥꯅꯕ ꯑꯁꯨꯝꯅ ꯂꯥꯎꯔꯛꯂꯝꯃꯤ ꯕꯥꯕꯥ ꯑꯩꯒꯤ ꯄꯨꯜꯂꯤꯕꯁꯤ ꯑꯃꯨꯛꯇ ꯊꯥꯗꯣꯛꯎ ꯃꯗꯨꯗꯤ ꯑꯩꯅ ꯀꯟꯗ꯭ꯔꯕꯗꯤ ꯃꯈꯣꯏꯒꯤ ꯈꯨꯟꯒꯤ ꯈꯨꯟꯖꯥ ꯑꯃꯠꯇꯅ ꯀꯟꯕꯁꯨ ꯉꯝꯂꯣꯏ ꯑꯩꯕꯨ ꯊꯥꯗꯣꯛꯎ ꯂꯥꯏ ꯐꯠꯇꯕ ꯃꯌꯥꯝ ꯑꯗꯣ ꯂꯥꯛꯅꯔꯨꯒꯤ ꯑꯗꯨꯒ ꯅꯤꯄꯥ ꯑꯗꯨꯕꯨ ꯑꯩꯅ ꯀꯜꯂꯒ ꯄꯨꯖꯔꯛꯈꯤ ꯕꯥꯕꯥ ꯑꯩꯕꯨ ꯊꯥꯗꯣꯛꯎ ꯑꯩꯅ ꯂꯩꯔꯤꯕꯁꯤ ꯇꯝꯌꯥꯊꯦꯜ ꯈꯨꯜ ꯑꯁꯤ ꯃꯤꯌꯥꯝ ꯑꯁꯤꯕꯨ ꯀꯟꯅꯕꯒꯤꯗꯃꯛꯇꯅꯤ ꯃꯃꯥꯡꯗ ꯑꯩꯅ ꯍꯣꯠꯅꯈꯤꯕ ꯃꯌꯥꯝ ꯑꯗꯨꯁꯨ ꯈꯨꯟꯖꯥ ꯃꯤꯌꯥꯝ ꯑꯁꯤꯒꯤ ꯑꯋꯥꯕꯁꯤ ꯌꯦꯡꯕ ꯉꯝꯗꯕꯗꯒꯤ ꯊꯋꯥꯏ ꯊꯥꯔꯕꯁꯨ ꯌꯥꯏ ꯇꯝꯕꯗꯨꯕꯨ ꯁꯃꯨ ꯃꯌꯨꯡ ꯌꯥꯒꯦ ꯍꯥꯏꯗꯅ ꯑꯩꯅ ꯃꯍꯥꯛꯄꯨ ꯌꯥꯀꯥꯏꯅꯕꯒꯤꯗꯃꯛꯇ ꯍꯣꯠꯅꯔꯨꯕꯅꯤ ꯕꯥꯕꯥ ꯑꯩ ꯄꯨꯜꯂꯤꯕꯁꯤ ꯊꯥꯗꯣꯛꯎ ꯉꯁꯤ ꯑꯁꯤ ꯆꯣꯟꯊꯈꯤꯕ ꯇꯥꯔꯕꯗꯤ ꯃꯍꯥꯛ ꯁꯣꯏꯗꯅ ꯁꯤꯔꯒꯗꯕꯅꯤ ꯕꯥꯕꯥ ꯑꯩꯕꯨ ꯊꯥꯗꯣꯛꯎ ꯕꯥꯕꯥ ꯑꯁꯤ ꯍꯥꯏꯔꯒ ꯃꯍꯥꯛꯅ ꯃꯈꯨꯠ ꯃꯁꯥ ꯄꯨꯜꯂꯤꯕ ꯐꯤ ꯑꯃꯗꯤ ꯎꯔꯤꯅꯆꯤꯡꯕꯁꯤꯡ ꯑꯗꯨ ꯐꯨꯛꯅꯕꯒꯤꯗꯃꯛꯇ ꯍꯣꯠꯅꯔꯤ ꯑꯃꯥꯏꯕ ꯇꯣꯂꯦꯟ ꯃꯆꯤꯜꯗ ꯂꯥꯏꯁꯣꯟ ꯁꯣꯜꯂꯒ ꯃꯍꯥꯛꯀꯤ ꯃꯆꯥꯅꯤꯄꯥ ꯂꯩꯉꯝ ꯑꯁꯤꯅ ꯃꯄꯥꯡꯒꯜ ꯐꯨꯗꯣꯛꯄ ꯉꯝꯗꯅꯕꯒꯤꯗꯃꯛꯇ ꯁꯦꯠꯅ ꯐꯥꯔꯒ ꯊꯧꯔꯤ ꯑꯃꯗꯤ ꯐꯤ ꯑꯗꯨꯅ ꯀꯤꯔꯒ ꯊꯝꯂꯤꯕꯅꯤ ꯑꯃꯥꯏꯕ ꯇꯣꯂꯦꯟ ꯑꯁꯨꯝꯅ ꯂꯥꯎꯔꯛꯂꯝꯃꯤ ꯏꯄꯥꯒꯤ ꯏꯕꯨꯡꯉꯣ ꯂꯥꯏꯉꯝ ꯅꯪꯗꯤ ꯑꯗꯨꯒꯨꯝꯂꯕ ꯅꯥꯄꯜꯅ ꯌꯣꯝꯂꯕ ꯏꯆꯥ ꯑꯃꯈꯛ ꯑꯣꯏꯔꯤ ꯅꯪꯅ ꯑꯗꯨꯝꯅ ꯇꯧꯔꯛꯀꯅꯤ ꯍꯥꯏꯕꯁꯤ ꯃꯃꯥꯡꯒꯤ ꯃꯇꯝꯗ ꯑꯩꯅ ꯈꯛ ꯊꯥꯖꯔꯨꯗꯕꯅꯤ ꯑꯗꯨꯕꯨ ꯅꯍꯥꯛ ꯍꯧꯖꯤꯛꯇꯤ ꯅꯄꯥ ꯑꯩꯒꯤ ꯊꯥꯖꯕ ꯄꯨꯝꯅꯃꯛ ꯃꯥꯡꯈꯤ ꯅꯍꯥꯛꯀꯤ ꯅꯁꯥꯗ ꯀꯤꯁꯤ ꯊꯥꯡꯂꯤꯕ ꯄꯨꯝꯅꯃꯛꯇꯨ ꯊꯥꯗꯣꯛꯄ ꯌꯥꯔꯔꯣꯏ ꯅꯪ ꯑꯁꯤ ꯃꯄꯨꯡ ꯐꯥꯅ ꯑꯩꯅ ꯋꯥꯔꯛꯈꯤ ꯐꯥꯎꯕꯗꯤ ꯃꯁꯤ ꯑꯗꯨꯃꯛ ꯂꯣꯏꯅꯗꯨꯅ ꯂꯩꯔꯒꯗꯕꯅꯤ ꯊꯧꯔꯤꯗꯨꯅ ꯅꯍꯥꯛꯀꯤ ꯅꯁꯥ ꯑꯁꯤꯗ ꯂꯣꯏꯅꯔꯒ ꯂꯩꯔꯒꯗꯕꯅꯤ ꯁꯤꯅꯤꯡꯒ ꯑꯩ ꯁꯤꯖꯖꯅꯨ ꯅꯪ ꯊꯥꯗꯣꯛꯄꯗꯤ ꯏꯄꯥꯅ ꯁꯨꯡꯉꯝ ꯉꯝꯂꯣꯏ ꯑꯁꯤ ꯍꯥꯏꯔꯒ ꯑꯃꯥꯏꯕ ꯇꯣꯂꯦꯟ ꯃꯈꯥ ꯆꯤꯛꯄꯅꯤ ꯃꯅꯤꯅ ꯑꯃꯥꯏꯕ ꯇꯣꯂꯦꯟꯕꯨ ꯊꯦꯝꯖꯤꯟꯖꯔꯛꯂꯝꯃꯤ ꯑꯣꯖꯥ ꯃꯥꯏꯕ ꯑꯩꯅ ꯈꯟꯕꯗꯗꯤ ꯏꯕꯨꯡꯉꯣ ꯂꯥꯏꯉꯝ ꯑꯁꯤꯅ ꯍꯥꯏꯔꯤꯕꯁꯤꯅ ꯆꯨꯝꯕꯅꯤ ꯈꯜꯂꯤꯗꯣ ꯏꯕꯨꯡꯉꯣ ꯂꯥꯏꯉꯝꯅ ꯊꯋꯥꯏꯁꯤ ꯀꯟꯗ꯭ꯔꯕꯗꯤ ꯑꯩꯈꯣꯏꯅ ꯆꯠꯂꯒ ꯇꯔꯥꯏ ꯀꯟꯕ ꯉꯝꯂꯨꯒꯗꯕ ꯅꯠꯇꯦ ꯑꯗꯨꯒꯤꯁꯨ ꯃꯊꯛꯇ ꯈꯨꯟꯒꯤ ꯌꯨꯝ ꯑꯗꯨꯗ ꯐꯠꯇꯕ ꯂꯥꯏ ꯃꯌꯥꯝꯅ ꯀꯣꯏꯁꯦꯟ ꯁꯦꯟꯅꯔꯒꯗꯃꯛ ꯉꯥꯛꯇꯨꯅ ꯂꯩꯔꯤꯕꯅꯤ ꯑꯣꯖꯥ ꯃꯁꯤꯃꯇꯪꯗꯤ ꯃꯍꯥꯛꯇ ꯈꯨꯗꯣꯡꯆꯥꯕꯁꯤ ꯄꯤꯕꯤꯈ꯭ꯔꯁꯤ ꯈꯨꯟꯖꯥ ꯃꯤꯑꯣꯏ ꯑꯃ ꯂꯩꯇꯕ ꯍꯥꯏꯕꯁꯤ ꯍꯌꯦꯡ ꯈꯨꯟꯖꯥ ꯃꯤꯌꯥꯝ ꯑꯁꯤꯅ ꯀꯔꯤ ꯑꯣꯏꯒꯗꯕꯅꯣ ꯉꯁꯤ ꯅꯣꯡꯃꯥꯏꯖꯤꯡ ꯅꯨꯃꯤꯠꯀ ꯑꯣꯏꯔꯦ ꯍꯌꯦꯡꯗꯤ ꯅꯤꯡꯊꯧꯀꯥꯕꯅꯤ ꯑꯣꯖꯥꯅꯁꯨ ꯉꯁꯥꯏꯗꯒꯤ ꯍꯥꯏꯕꯤꯔꯤꯕꯗꯨꯅꯤ ꯃꯤꯔꯣꯜꯕꯤ ꯅꯨꯄꯤ ꯑꯗꯣ ꯍꯌꯦꯡꯗꯤ ꯁꯣꯏꯗꯅ ꯃꯍꯥꯛ ꯈꯨꯗꯣꯡꯊꯤꯕ ꯊꯧꯗꯣꯛ ꯑꯃꯗꯤ ꯊꯣꯛꯂꯒꯅꯤ ꯍꯥꯏꯗꯅ ꯍꯌꯦꯡ ꯈꯨꯗꯣꯡꯊꯤꯕ ꯊꯧꯗꯣꯛ ꯑꯃꯁꯨ ꯊꯣꯛꯀꯗꯧꯔꯤꯕ ꯆꯩꯔꯛ ꯑꯁꯤꯗ ꯑꯁꯤꯕꯒꯤ ꯄꯥꯎ ꯇꯥꯔꯕꯗꯤ ꯈꯨꯟꯖꯥ ꯃꯤꯌꯥꯝ ꯑꯁꯤ ꯈꯨꯜ ꯑꯁꯤ ꯍꯣꯡꯂꯒ ꯆꯠꯀꯦ ꯍꯥꯏꯗꯅ ꯁꯣꯏꯗꯅꯃꯛꯀꯤ ꯍꯥꯏꯔꯛꯂꯒꯅꯤ ꯃꯁꯤ ꯑꯣꯖꯥꯅ ꯈꯟꯕꯤꯌꯨꯗ ꯑꯣꯖꯥ ꯑꯩꯅ ꯈꯟꯕꯗ ꯑꯣꯖꯥ 이봉어 라잉어 마시 타독라가 가리고 마팅 그래 방한다는 수문이 칼리도 아마 이거 돌린도 와칼라도 답타르가 마미도 실가 소르 상 나목동 혼타제 아두가 이봉어 마니야 하 낭나 하이리바도 마두나 숭문이 하이우스 와이기 타이사바니 파리 실로 마기 마콩고다 불리바시 마시부 타독로수 나기 나꽃 아니막도 아이기 시진만시 당질라고 아이는 마망이 마땀나 마하기 마사시 마방을 손타나바 뿔리바 시나토고 감나라마기 담아 솔리바 라이슈라도 마두 한토끼
Nakol asida solabadi nahang thori asek nanthokki mami kupta isa si mapangol hangi matawgum na hanjela kadribani salune nangbo matama se thengjin khina bani khudong thi bata khiban han khragani ni tolaina da sumabu ifa phadukna masani pale ngum thaduk nabagi damakta mani da sinarak labada mani na selga thaduk luri hek thaduk mi kupta lainga madu mami adu ngaksangang fallong na song thurakpani maya krakrak si adu mapa leiba ka dum mami khane nglaga ma adu mamang thong adu hangduk laga ibungo saudu kandabagi damakta song song ra senkai asomna ibungo saudu hausik phau mang asai gi aing manu midangi matam asida maroi mapang amade ansangna bi marak adu phaidong ka chiladu makong makula da sap ting thurga masin manu musin musilaga mami adu ngorong ngorong khalaga maya adu da kongon kadani laidi bani mitna kupada lainga madu yauksilaglami mahang yu masigi thongal ka silakpada amuk toiba loire lai mi amadu pingau fogoni midangi matam asida sagrik nan lairamani marks akiba madi pu lai mi amdu ubada hais masidi onthok yam khida masibu aina samoyong yabang ngamgudri basala yami masidi hais masibu ikuta lai amatu siyawdan aina kungi kunjila dum da hoidu uhaibs aingonda ukula omsilak labadi ai kudong thiba tagani si era ni panabo sialaga tanthok lugodabani ai lai ngamni kaidorabagi ai ngamdaba karibu lairugodabal makhoi tamya thel khulasida makhoi tamya thel khulasida ai ngamdaba amate lairuidabani asi hairaga lai ngamado yamna kan khonjil hobde lauraga khuchiya ko lu sanagi masu langthorla ma hagado life tam yam laibugi mai kaidam kan sen silakbani amok to fingo for maron no lo laga life tam yamdo paibo lepo sakpo songbo sanarga lairamadu da mang hoi laun pulap hoidu I angang masa lai ngamado fin chunga mahna khungi khunjila dom na mitna ko pada loina hoido ko ngam khirami adugo mamai thangbi bungo sauban en sangna pi marakta tharo maro olga maya ko ngun karga targa lairamdi to madu uri prap chang silga mahna sama pangal kan mami yu yama oibrina ibungo saubugi masado mareng balado thungkali angang masa mahanga adugo tuk tuk sialaga ibungo saubu hoigi yum tamna porak lami yum sibu mi laibro thongamuk da hangdor Yumadugi mi singa si bungo sabu halakti karam tawuda bunu kulak patak luna bagi namakta makhoi singsu matha sanaraga lairamani prapap sanga gasumna kaurpa sina makhoi miyamda thoklak pada angang masa pikru pik libasina sau sangla mapung marai phare bigmo saudu thanglaga porpuda mahai mahi ngakpana kham thengkri mangola du da laimai thek parak launa thamlaga laingamna sumna makhoi gi yumgi miyoi singa du hairak lami asumna tawbani Kolgi kunjingi lairung la hoigi yunggi an sangna pi maningi phaidom aduda mahagasi longkhrak longna targa lairamani kari khudong thiba nang khibano khaibadi mayamna suhena khangbirabani life ataba mayamna nambani mahagasi sigada baki tawramani haujikti mahagasi phari laglo mayam fi athaba kari kari no puthorga laglo mangola si thari basi masasi ingmana thak ingam lamani aduga mahaki lawai koreal thak aside ising ingba khara thaba mahak soidre taibang wakal tarkan adugidi kari su mayamna khandigano aisu amuk yaujagi mayamna hena khangbiri bani ayasi amai balak tagi athoi amai batolen haibugi masani pa ipa bu ngamba ipa bu hena pangan ba ai gaming laingam koi aisa sari asi hairiga laingam mado maagado minna ku mafam adu thatuk lumlaga mayum mai kai tamda lai mayum madomna mahaki mapa adu ayona he salag leiram parpra mapa gi kaal sang I mamit adu tingang sangangi mama ai suktak tawraga mapa hid mamit khane yi mahang mapa tolen sid singna bagi mawngi laingam na sanglak padu mani adu su ari bathok ka ba khaira pakatn loira bani mani na ipungo laingam nak thabak adu mai pangthok loiram labra karam tawri bungo napa tolena sitan hakai hayadana sang pon napa si ayuna he selaga lairi hayeng inung tai nang ngala bakanda lori do pachana saro selo ibungo nang support hazeru selo namalo sinasak en sang thiba loi khrabani nang sumadu sare hari irenjana potharu roko ngasidi sakso thengle napa sidi sakhre indi khre aina aisu khara makhai di sari nama hoi sulai thorum loi khibada ngairi bani irenjana potharu ko ahingdaga lai sarkan yumas hedoki gano konangbo laingam namang anu nomaga yamna haining dana mami ado manida amuk yamnaga ado mak thokri midangi matama sida amuk nakal amaromna amuk kamdori kunteng khullada lairiba kunjam yamado ngasin midangi matama sida mahi yamna pakatnarami paumai nasu
ꯃꯈꯣꯏꯒꯤ ꯈꯨꯗꯣꯡ ꯆꯥꯒꯗꯕ ꯈꯨꯠꯁꯨ ꯈꯨꯠꯂꯥꯏ ꯀꯌꯥ ꯄꯥꯏꯔꯒ ꯇꯨꯝꯕꯗꯁꯨ ꯍꯤꯞꯄꯗꯁꯨ ꯐꯃꯨꯡ ꯑꯗꯨꯗ ꯉꯥꯔꯒ ꯃꯁꯥꯒꯤ ꯊꯥꯒꯣꯟꯅꯗꯨꯅ ꯂꯩꯌꯨ ꯍꯥꯏꯗꯨꯅ ꯍꯥꯏꯔꯤ ꯍꯟꯗꯛ ꯅꯨꯃꯤꯠ ꯈꯔꯅꯤ ꯑꯁꯤꯗ ꯀꯣꯛꯆꯥꯎꯕꯤ ꯂꯥꯏꯗꯨꯅ ꯑꯃꯨꯛꯇꯣꯏꯕ ꯂꯣꯏꯔꯦ ꯃꯈꯣꯏꯒꯤ ꯈꯨꯟꯖꯥ 10ꯃꯨꯛ ꯑꯗꯨꯁꯨ ꯑꯗꯨꯃꯛ ꯊꯋꯥꯏ ꯂꯧꯗꯨꯅ ꯍꯥꯠꯄ ꯇꯨꯞꯄ ꯇꯧꯈ꯭ꯔꯕꯅꯤ ꯃꯀꯣꯛ ꯑꯗꯨ ꯍꯨꯠꯇꯣꯛꯂꯒ ꯃꯁꯥꯒꯤ ꯃꯀꯣꯛ ꯑꯗꯨꯗ ꯌꯥꯎꯔꯤꯕ ꯃꯇꯣꯡꯁꯤꯡ ꯑꯗꯨ ꯂꯣꯏꯅꯃꯛ ꯂꯧꯊꯣꯛꯂꯒ ꯆꯥꯕ ꯉꯝꯗꯕ ꯑꯗꯨꯒꯨꯝꯂꯕ ꯀꯣꯛꯆꯥꯎꯕꯤ ꯂꯥꯏꯅꯤ ꯃꯌꯥꯝꯁꯤꯡ ꯑꯗꯨ ꯃꯁꯥ ꯃꯁꯥ ꯉꯥꯛꯊꯣꯛꯆꯅꯕꯒꯤꯗꯃꯛꯇ ꯀꯣꯛ ꯑꯗꯨꯗ ꯑꯀꯟꯕ ꯈꯨꯠꯂꯥꯏ ꯀꯌꯥꯅ ꯀꯨꯞꯁꯤꯟꯗꯨꯅ ꯊꯝꯕꯁꯨ ꯌꯥꯎꯏ ꯑꯗꯨꯕꯨ ꯀꯔꯤꯒꯨꯝꯕꯗ ꯃꯈꯣꯏꯗ ꯈꯨꯠꯂꯥꯏ ꯄꯥꯏꯔꯒ ꯀꯣꯏꯆꯠ ꯆꯠꯇꯨꯅ ꯀꯣꯛꯆꯥꯎꯕꯤ ꯂꯥꯏꯗꯨꯕꯨ ꯊꯦꯡꯅꯔꯕꯗꯤ ꯍꯥꯠꯀꯅꯤ ꯈꯨꯗꯨꯝ ꯆꯟꯒꯅꯤ ꯍꯥꯏꯗꯨꯅ ꯀꯣꯏꯆꯠ ꯆꯠꯂꯒ ꯂꯩꯕ ꯃꯤꯑꯣꯏ ꯈꯔ ꯑꯃꯁꯨ ꯌꯥꯎꯏ ꯃꯌꯥꯝ ꯑꯗꯨ ꯄꯨꯛꯅꯤꯡ ꯆꯨꯡꯁꯤꯟꯕ ꯑꯣꯏꯅ ꯅꯨꯃꯤꯗꯥꯡ ꯑꯍꯤꯡꯒꯤ ꯃꯇꯝ ꯑꯁꯤꯗ ꯃꯈꯣꯏ ꯇꯨꯝꯅꯕ ꯍꯤꯞꯅꯕ ꯑꯃꯗ ꯇꯧꯗꯨꯅ ꯄꯥꯎꯃꯩꯅ ꯃꯩꯖꯥꯎ ꯊꯥꯔꯒ ꯃꯈꯣꯏꯒꯤ ꯄꯥꯛꯂꯕ ꯁꯨꯃꯥꯡ ꯑꯗꯨꯗ ꯈꯨꯟꯖꯥ ꯃꯤꯌꯥꯝ ꯑꯗꯨ ꯄꯨꯜꯂꯔꯤ ꯑꯗꯨꯒ ꯑꯃꯠꯇ ꯑꯣꯏꯕꯒꯤ ꯋꯥꯐꯝ ꯀꯌꯥꯁꯨ ꯐꯣꯡꯗꯣꯛꯂꯝꯃꯤ ꯈꯔ ꯑꯃꯅ ꯂꯩꯈꯠꯂꯒ ꯍꯥꯏꯔꯛꯂයි ꯄꯥꯎꯃꯩꯕꯨ ꯌꯦꯡꯅ ꯈꯨꯜ ꯑꯁꯤꯒꯤꯗꯤ ꯃꯀꯣꯛ ꯑꯣꯏꯔꯤꯕ ꯄꯥꯎꯃꯩ ꯑꯩꯗꯤ ꯀꯣꯛꯆꯥꯎꯕꯤ ꯂꯥꯏ ꯍꯥꯏꯕꯗꯨ ꯀꯤꯔꯤ ꯑꯩꯒꯤ ꯈꯨꯠꯇ ꯄꯥꯏꯔꯤꯕ ꯃꯌꯥ ꯊꯧꯔꯕ ꯊꯥꯡꯁꯥꯡ ꯑꯁꯤꯅ ꯀꯣꯛꯆꯥꯎꯕꯤ ꯂꯥꯏꯗ ꯍꯦꯛ ꯊꯣꯛꯂꯛꯄꯒ ꯃꯇꯨꯞ 9 ꯊꯣꯛꯅ ꯀꯛꯂꯒ ꯍꯥꯠꯄꯁꯨ ꯑꯩ ꯉꯝꯒꯅꯤ ꯑꯩꯁꯨ ꯅꯤꯡꯂꯤꯕꯅꯤ ꯃꯍꯥꯛꯄꯨ ꯀꯩꯗꯧꯕꯒꯤ ꯀꯤꯖꯔꯨꯒꯗꯕꯅꯣ ꯈꯣꯌꯨꯝ ꯂꯥꯏ ꯑꯣꯏꯔꯕꯁꯨ ꯃꯍꯥꯛꯇꯤ ꯆꯨꯝꯅꯒꯤ ꯈꯣꯌꯨꯝ ꯂꯥꯏ ꯅꯠꯇꯦ ꯍꯤꯡꯁꯥ ꯌꯩꯇꯝꯕꯅꯤ ꯍꯤꯡꯁꯥ ꯌꯩꯇꯝꯕꯗꯤ ꯊꯥꯡꯒꯤ ꯃꯌꯥꯗ ꯇꯠꯄ ꯇꯥꯕꯅꯤ ꯃꯁꯤꯅꯤ ꯑꯩ ꯑꯃꯠꯇ ꯉꯥꯏꯔꯕ ꯃꯣꯠ ꯍꯥꯏꯔꯒꯗꯤ ꯃꯌꯥꯝꯒꯤꯁꯨ ꯃꯊꯪ ꯃꯣꯠ ꯄꯤꯕꯤꯌꯨ ꯑꯃꯅ ꯑꯃꯨꯛ ꯍꯧꯒꯠꯂꯒ ꯍꯥꯏꯔꯛꯂꯝꯃꯤ ꯏꯕꯨꯡꯉꯣ ꯑꯁꯥꯏꯗꯤ ꯑꯣꯟꯊꯣꯛꯅ ꯀꯤꯈ꯭ꯔꯦ ꯀꯣꯛꯆꯥꯎꯕꯤ ꯂꯥꯏ ꯍꯥꯏꯕꯗꯣ ꯏꯆꯥꯁꯤꯡ ꯑꯁꯤꯕꯨ ꯈꯨꯗꯣꯡꯊꯤꯕꯗꯨꯗ ꯌꯥꯎꯈꯤꯒꯗ꯭ꯔꯥ ꯍꯥꯏꯗꯨꯅ ꯇꯨꯝꯐꯝ ꯆꯥꯐꯝꯒ ꯈꯪꯗ꯭ꯔꯤ ꯏꯕꯨꯡꯉꯣ ꯅꯍꯥꯛꯀꯤ ꯅꯥꯛꯇ ꯂꯥꯛꯂꯒ ꯋꯥꯈꯜ ꯑꯁꯤ ꯈꯔ ꯂꯨꯝꯃꯤ ꯑꯗꯨꯕꯨ ꯅꯍꯥꯛꯅ ꯆꯥꯎꯔꯕ ꯈꯨꯜ ꯑꯁꯤꯕꯨ ꯉꯥꯏꯍꯥꯛ ꯂꯩꯇ ꯀꯣꯏꯆꯠ ꯆꯠꯇꯅ ꯁꯦꯟꯅꯕ ꯉꯝꯕꯁꯨ ꯅꯠꯇꯦ ꯀꯔꯤꯅꯣ ꯅꯍꯥꯛꯀꯤ ꯑꯣꯏꯕ ꯃꯣꯠꯁꯨ ꯑꯩꯈꯣꯏ ꯃꯌꯥꯝꯗ ꯐꯣꯡꯗꯣꯛꯄꯤꯌꯨ ꯑꯩꯈꯣꯏꯒꯤꯗꯤ ꯃꯈꯥ ꯇꯥꯅ ꯃꯃꯥꯡ ꯊꯛꯇ ꯃꯔꯥꯏꯕꯛ ꯊꯤꯈ꯭ꯔꯕ ꯀꯌꯥ ꯑꯗꯨꯒꯨꯝꯂꯕ ꯊꯧꯗꯣꯛ ꯑꯗꯨ ꯊꯣꯛꯍꯟꯗꯅꯕꯒꯤꯗꯃꯛꯇ ꯏꯕꯨꯡꯉꯣꯅ ꯁꯤꯟꯕꯤꯌꯨ ꯍꯥꯏꯔꯤꯕꯁꯤꯅꯤ ꯄꯥꯎꯃꯩꯅ ꯈꯨꯟꯖꯥ ꯃꯤꯌꯥꯝ ꯑꯃꯨꯛꯇ ꯇꯞꯊꯕꯤꯈꯣ ꯑꯩꯈꯣꯏꯅ ꯀꯣꯛꯆꯥꯎꯕꯤ ꯂꯥꯏ ꯑꯁꯤꯕꯨ ꯀꯔꯝꯅ ꯈꯨꯗꯨꯝ ꯆꯟꯒꯗꯕꯅꯣ ꯍꯥꯏꯕꯁꯤꯗꯤ ꯑꯩꯁꯨ ꯆꯞ ꯆꯥꯅꯗꯤ ꯈꯪꯖꯔꯤ ꯑꯗꯨꯕꯨ ꯏꯈꯨꯠꯇ ꯃꯇꯤꯛ ꯆꯥꯕ ꯈꯨꯠꯂꯥꯏ ꯄꯥꯏꯔꯒ ꯑꯗꯨꯃꯛ ꯂꯩꯒꯗꯕꯅꯤ ꯃꯥꯒꯤ ꯁꯥꯊꯤꯔꯤꯕ ꯑꯃꯕꯨ ꯌꯨꯝ ꯍꯨꯠꯇꯣꯛꯂꯒ ꯌꯨꯝ ꯃꯅꯨꯡꯗ ꯆꯪꯂꯒ ꯃꯤꯑꯣꯏꯕꯗ ꯂꯥꯟꯗꯥꯕꯁꯨ ꯉꯝꯃꯤ ꯑꯗꯨꯅ ꯃꯌꯥꯝ ꯇꯨꯝꯅ ꯍꯤꯞꯅꯔꯕꯁꯨ ꯈꯔ ꯑꯃꯅ ꯇꯨꯝꯍꯜꯂꯒ ꯈꯔ ꯑꯃꯅ ꯁꯪꯕ ꯈꯔ ꯑꯃꯅ ꯇꯨꯝꯍꯜꯂꯒ ꯈꯔ ꯑꯃꯅ ꯁꯪꯕ ꯇꯧꯕ ꯇꯥꯕꯅꯤꯅ ꯑꯩꯁꯨ ꯏꯈꯨꯠ ꯑꯁꯤꯗ ꯃꯇꯤꯛ ꯃꯌꯥꯏ ꯂꯩꯔꯕ ꯈꯨꯠꯂꯥꯏ ꯑꯃꯈꯛ ꯄꯥꯏꯔꯕꯅꯤ ꯄꯨꯝꯅꯃꯛꯁꯤ ꯐꯒꯗꯕꯅꯤ ꯅꯤꯄꯥ ꯑꯃꯅ ꯑꯃꯨꯛ ꯂꯦꯞꯈꯠꯂꯒ ꯍꯥꯏꯔꯛꯂꯝꯃꯤ ꯄꯥꯎꯃꯩ ꯃꯃꯥꯡꯒꯤ ꯃꯇꯝꯗ ꯅꯍꯥꯛꯅ ꯁꯅꯥ ꯃꯆꯨꯒꯤ ꯆꯩꯁꯨ ꯑꯃ ꯄꯥꯏꯔꯝꯕꯗꯨꯕꯨ ꯃꯗꯨꯕꯨ ꯀꯗꯥꯏ ꯆꯠꯈ꯭ꯔꯕꯒꯦ ꯑꯩꯗꯤ ꯃꯗꯨꯒꯤ ꯆꯩꯁꯨ ꯑꯗꯨ ꯃꯇꯤꯛ ꯃꯌꯥꯏ ꯂꯩꯕ ꯆꯩꯁꯨ ꯑꯃꯅꯤ ꯍꯥꯏꯗꯨꯅ ꯈꯜꯂꯤꯕ ꯄꯥꯎꯃꯩꯅ ꯆꯩꯁꯨ ꯑꯗꯨ ꯑꯩꯒꯤ ꯏꯇꯤꯛ ꯏꯄꯥ ꯆꯥꯗꯕꯗꯒꯤ ꯃꯐꯝ ꯆꯥꯕ ꯑꯃꯗ ꯑꯩꯅ ꯂꯣꯠꯁꯤꯟꯗꯨꯅ ꯊꯝꯈ꯭ꯔꯦ ꯃꯗꯨ ꯅꯠꯇꯕ ꯑꯇꯣꯞꯄ ꯈꯨꯠꯆꯥꯕꯤ ꯈꯨꯠꯂꯥꯏ ꯑꯃꯇꯪ ꯂꯩꯔꯕꯗꯤ ꯑꯩꯁꯨ ꯀꯣꯛꯆꯥꯎꯕꯤ ꯂꯥꯏꯁꯤ ꯀꯣꯏꯊꯤ ꯊꯤꯔꯒ ꯃꯍꯥꯛꯄꯨ ꯈꯨꯗꯨꯝ ꯆꯟꯕꯗꯤ ꯉꯝꯒꯅꯤ ꯃꯥꯒꯤ ꯁꯥ ꯃꯄꯥꯡꯒꯜ ꯀꯜꯂꯕꯁꯨ ꯑꯩꯉꯣꯟꯗꯒꯤꯗꯤ ꯀꯔꯤꯁꯨ ꯍꯦꯜꯂꯣꯏꯗ ꯑꯁꯤ ꯍꯥꯏꯔꯒ ꯄꯥꯎꯃꯩꯅ ꯃꯈꯧ ꯄꯣꯡꯅ ꯍꯔꯥꯎꯅ ꯍꯥꯏꯖꯔꯝꯃꯤ ꯅꯤꯄꯥ ꯑꯃꯅ ꯑꯃꯨꯛ ꯂꯦꯞꯈꯠꯂꯒ ꯍꯥꯏꯔꯛꯂයි ꯃꯤꯌꯥꯏ ꯆꯟꯕ ꯅꯤꯄꯥꯅꯤ ꯏꯕꯨꯡꯉꯣ ꯄꯥꯎꯃꯩ ꯁꯨꯝꯅ ꯇꯧꯔꯁꯤ ꯀꯣꯛꯆꯥꯎꯕꯤ ꯂꯥꯏ ꯑꯁꯤ ꯑꯩꯈꯣꯏꯅ ꯐꯥꯕꯗꯤ ꯇꯔꯥꯏꯕ ꯑꯃꯗꯤ ꯑꯣꯏꯊꯣꯛꯂꯣꯏ ꯑꯩꯈꯣꯏꯅ ꯂꯥꯡ ꯊꯥꯛꯂꯁꯤ ꯂꯥꯡ ꯊꯥꯛꯂꯒ ꯃꯍꯥꯛ ꯑꯁꯤ ꯐꯥꯗ꯭ꯔꯕꯗꯤ ꯑꯣꯏꯊꯣꯛꯂꯣꯏ ꯂꯥꯡ ꯊꯥꯛꯂꯁꯤ ꯌꯣꯠꯂꯤꯡꯅ ꯀꯟꯅ ꯁꯥꯔꯕ ꯑꯗꯨꯒꯨꯝꯂꯕ ꯂꯥꯡꯗꯤ ꯅꯍꯥꯛꯅꯁꯨ ꯃꯃꯥꯡꯒꯤ ꯃꯇꯝꯗ ꯇꯣꯏꯅ ꯍꯥꯏꯕꯤꯈ꯭ꯔꯦ ꯅꯈꯣꯏꯒꯤ ꯈꯨꯟꯇꯦꯡ ꯈꯨꯜ ꯑꯁꯤꯗ ꯃꯃꯥꯡꯒꯤ ꯃꯇꯝꯗ ꯈꯨꯜꯂꯥꯛꯄꯅ ꯁꯤꯖꯤꯟꯅꯔꯝꯕꯒꯤ ꯂꯩ ꯍꯥꯏꯗꯅ ꯃꯗꯨꯒꯤ ꯂꯥꯡ ꯑꯗꯨ ꯀꯣꯛꯆꯥꯎꯕꯤ ꯂꯥꯏ ꯑꯗꯨ ꯍꯦꯛ ꯊꯣꯛꯂꯛꯄꯒ ꯀꯥꯞꯈꯠꯂꯒ ꯐꯥꯅꯕ ꯇꯧꯔꯁꯤ ꯂꯥꯡ ꯑꯗꯨꯅ ꯃꯁꯥꯗꯨ ꯀꯨꯞꯁꯤꯟꯈ꯭ꯔꯕꯗꯤ ꯂꯩ ꯃꯥꯏꯊꯛꯇ ꯇꯥꯔꯛꯂꯒ ꯃꯍꯥꯛ ꯊꯔꯣ ꯃꯔꯣ ꯑꯣꯟꯒꯗꯧꯔꯤꯕꯅꯤ ꯑꯗꯨꯛꯀꯤ ꯃꯇꯤꯛ ꯃꯌꯥꯏ ꯂꯩꯔꯕ ꯂꯥꯡ ꯑꯃꯈꯛꯅꯤꯅꯤ ꯅꯍꯥꯛꯅ ꯍꯥꯏꯈ꯭ꯔꯤꯕꯗꯣ ꯄꯥꯏꯔꯛ ꯂꯥꯡ ꯍꯥꯏꯗꯅ ꯍꯥꯏꯔꯤꯕꯗꯣ ꯃꯗꯨꯅ ꯇꯧꯔꯁꯤ ꯃꯣ ꯄꯥꯎꯃꯩꯅ ꯑꯗꯨꯗꯤ ꯇꯥꯗ ꯌꯥꯒꯗꯕ ꯃꯥꯟꯗꯦ ꯄꯥꯏꯔꯛ ꯂꯥꯡ ꯍꯥꯏꯔꯤꯕꯗꯨꯗꯤ ꯁꯥ ꯎꯆꯦꯛꯀꯨꯝꯕꯗ ꯐꯥꯕ ꯉꯝꯂꯕ ꯂꯥꯡ ꯃꯆꯥ ꯑꯃꯈꯛꯅꯤ ꯃꯗꯨꯅ ꯐꯥꯒꯦꯅ ꯐꯥꯕꯗ ꯃꯤꯀꯨꯞ ꯈꯔ ꯃꯉꯥꯏꯔꯤ ꯀꯣꯛꯆꯥꯎꯕꯤ ꯂꯥꯏꯁꯤꯗ ꯃꯁꯥ ꯑꯁꯤꯗ ꯍꯥꯀꯠꯆꯕ ꯈꯣꯠꯄꯒꯨꯝꯅ ꯑꯗꯨꯃꯛ ꯊꯣꯛꯀꯅꯤ ꯀꯔꯤꯁꯨ ꯃꯈꯥ ꯇꯥꯕꯗ ꯃꯍꯥꯛ ꯑꯁꯤꯕꯨ ꯑꯩꯈꯣꯏꯅ ꯈꯨꯗꯨꯝ ꯆꯟꯕꯗꯤ ꯉꯝꯂꯣꯏꯗꯧꯔꯤꯅꯤ ꯈꯣꯌꯨꯝ ꯂꯥꯏ ꯑꯃꯅ ꯍꯥꯏꯕꯁꯤ ꯑꯩꯈꯣꯏꯅ ꯀꯩꯗꯧꯅꯨꯡꯗ ꯀꯥꯎꯔꯣꯏꯗꯕꯅꯤ ꯃꯁꯤꯗ ꯈ꯭ꯋꯥꯏꯗꯒꯤ ꯐꯕꯗꯤ ꯏꯁꯥꯅ ꯆꯦꯛꯁꯤꯟ ꯈꯣꯡꯊꯥꯡ ꯊꯥꯡꯂꯒ ꯀꯣꯛꯆꯥꯎꯕꯤ ꯂꯥꯏ ꯑꯁꯤ ꯂꯥꯛꯄꯗ ꯑꯩꯈꯣꯏꯅ ꯃꯍꯥꯛꯀ ꯁꯃꯨ ꯌꯥꯕꯁꯤꯅꯤ ꯃꯍꯥꯛ ꯂꯥꯛꯂꯦ ꯍꯥꯏꯗꯨꯅ ꯀꯣꯏꯆꯦꯟ ꯆꯦꯜꯂꯕꯗꯤ ꯑꯗꯨꯃꯛ ꯈꯨꯗꯣꯡꯊꯤꯕ ꯇꯥꯕꯅꯤ ꯃꯀꯣꯛ ꯏꯆꯥꯎ ꯆꯥꯎꯒꯅꯤ ꯃꯁꯥꯗꯨꯗ ꯂꯤꯟꯒꯨꯝꯅ ꯃꯔꯦꯡ ꯆꯠꯄ ꯃꯁꯥ ꯃꯔꯦꯡ ꯀꯌꯥ ꯑꯃꯁꯨ ꯄꯥꯟꯒꯅꯤ ꯃꯈꯨꯠ ꯑꯗꯨꯅ ꯈꯨꯠꯁꯤꯟ ꯏꯆꯥꯎ ꯆꯥꯎꯔꯒ ꯑꯩꯗꯤ ꯃꯤꯠꯇꯕꯨ ꯁꯪ ꯎꯔꯦꯗ ꯃꯍꯥꯛꯅ ꯀꯔꯝꯕ ꯐꯤꯕꯝꯗ ꯑꯣꯏꯔꯛꯀꯗꯕꯅꯣ ꯍꯥꯏꯕꯗꯨ ꯈꯟꯕꯗ ꯅꯨꯄꯤ ꯑꯃꯅ ꯑꯃꯨꯛ ꯂꯦꯞꯈꯠꯂꯒ ꯍꯥꯏꯔꯛꯂꯝꯃꯤ ꯄꯥꯎꯃꯩ
ꯑꯩꯗꯤ ꯅꯨꯄꯤ ꯑꯃ ꯑꯣꯏꯖꯔꯕꯁꯨ ꯀꯣꯛꯆꯥꯎꯕꯤ ꯂꯥꯏ ꯍꯥꯏꯕꯗꯣ ꯑꯩ ꯑꯃꯨꯛꯇꯁꯨ ꯀꯤꯖꯗꯦ ꯃꯃꯥꯡꯒꯤ ꯃꯇꯝꯗ ꯑꯩꯅ ꯎꯈꯤꯕ ꯀꯌꯥꯁꯨ ꯌꯥꯎꯔꯤ ꯏꯃꯥꯡꯃꯛꯇꯗꯅꯤ ꯃꯈꯣꯏ ꯇꯔꯥꯗꯨꯒꯤ ꯃꯅꯨꯡꯗ ꯃꯈꯣꯏ ꯑꯃꯅꯤꯗꯤ ꯃꯍꯥꯛꯅ ꯀꯣꯛꯇꯒꯤ ꯃꯇꯣꯡꯁꯤꯡ ꯂꯧꯊꯣꯛꯂꯒ ꯃꯍꯥꯛꯅ ꯍꯥꯠꯈꯤꯕꯗꯣ ꯑꯗꯨꯕꯨ ꯑꯩꯗꯤ ꯃꯍꯥꯛꯄꯨ ꯀꯤꯖꯗꯦ ꯑꯩꯉꯣꯟꯗ ꯑꯃꯨꯛꯇ ꯃꯍꯥꯛꯅ ꯂꯥꯟꯗꯥꯔꯛꯂꯕꯗꯤ ꯑꯩꯗꯤ ꯑꯉꯝꯕꯤ ꯊꯥꯗꯨꯅ ꯊꯋꯥꯏ ꯊꯥꯔꯕꯁꯨ ꯊꯥꯅ ꯃꯍꯥꯛꯀꯤ ꯂꯤꯟꯒꯨꯝꯅ ꯃꯔꯤꯡ ꯆꯠꯅ ꯄꯥꯜꯂꯤꯕ ꯃꯁꯥ ꯃꯔꯦꯜꯁꯤꯡꯗꯣ ꯑꯃ ꯑꯅꯤꯇ ꯑꯣꯏꯔꯕꯁꯨ ꯐꯣꯏꯗꯠꯂꯒ ꯃꯍꯥꯛ ꯑꯩꯅ ꯃꯥꯏꯊꯤꯕ ꯄꯤꯕꯗꯤ ꯉꯝꯒꯅꯤ ꯍꯥꯏꯗꯨꯅ ꯈꯜꯂꯤꯗꯣ ꯄꯥꯎꯃꯩꯅ ꯑꯃꯨꯛꯇ ꯇꯞꯊꯕꯤꯀꯣ ꯀꯣꯛꯆꯥꯎꯕꯤ ꯂꯥꯏ ꯍꯥꯏꯕꯗꯣ ꯃꯗꯨ ꯇꯔꯥꯏꯕ ꯑꯃꯗꯤ ꯅꯠꯇꯦ ꯃꯗꯨ ꯑꯗꯣꯝꯅ ꯈꯜꯂꯤꯕꯗꯨꯅ ꯑꯉꯥꯡꯒꯤ ꯁꯥꯟꯅꯄꯣꯠ ꯑꯃꯗ ꯇꯧꯒꯗꯕ ꯊꯕꯛꯅꯤ ꯀꯣꯛꯆꯥꯎꯕꯤ ꯂꯥꯏ ꯍꯥꯏꯕꯁꯤꯗꯤ ꯈꯣꯏꯌꯨꯝ ꯂꯥꯏꯅꯤ ꯃꯍꯥꯛꯀꯤ ꯃꯁꯥ ꯃꯔꯦꯜ ꯂꯤꯟꯒꯨꯝꯅ ꯃꯔꯤꯡ ꯆꯠꯅ ꯄꯥꯜꯂꯤꯕꯁꯤꯡ ꯑꯗꯣ ꯑꯗꯣꯝꯅ ꯄꯥꯏꯔꯨꯕ ꯊꯣꯛꯂꯕꯗꯤ ꯃꯗꯨ ꯂꯤꯟꯒꯨꯝꯅ ꯇꯧꯕ ꯈꯛꯇ ꯅꯠꯇꯦ ꯃꯄꯨꯡ ꯐꯥꯅ ꯂꯤꯟ ꯑꯣꯏꯕꯅꯤ ꯂꯤꯟ ꯃꯔꯦꯡ ꯆꯠꯂꯕ ꯃꯍꯨ ꯃꯌꯥꯏ ꯀꯜꯂꯕ ꯂꯤꯟ ꯉꯥꯛꯇꯅꯤ ꯃꯉꯣꯟꯗ ꯄꯥꯜꯂꯤꯕꯗꯣ ꯑꯗꯨ ꯃꯌꯥꯝꯅ ꯈꯪꯒꯗꯕꯗꯤ ꯃꯍꯥꯛ ꯑꯁꯤ ꯃꯁꯥ ꯃꯔꯦꯡ ꯄꯥꯜꯂꯒꯗꯃꯛ ꯂꯩꯒꯗꯕ ꯅꯠꯇꯦ ꯅꯣꯡꯃꯒꯤ ꯑꯗꯨꯒꯨꯝꯂꯕ ꯁꯛꯂꯣꯟ ꯑꯣꯟꯕ ꯀꯣꯛꯆꯥꯎꯕꯤ ꯂꯥꯏꯅꯤ ꯀꯔꯤꯒꯨꯝꯕ ꯀꯥꯟꯗꯅ ꯃꯍꯥꯛꯀꯤ ꯃꯀꯣꯛ ꯑꯗꯨ ꯈꯛꯇ ꯄꯥꯅ ꯎꯒꯅꯤ ꯃꯅꯥ ꯏꯐꯟ ꯃꯃꯤꯠ ꯑꯗꯨ ꯏꯆꯥꯎ ꯆꯥꯎꯅ ꯄꯥꯜꯂꯒ ꯃꯌꯥ ꯏꯆꯥꯎ ꯆꯥꯎꯔꯒ ꯑꯗꯨꯒ ꯀꯔꯤꯒꯨꯝꯕ ꯀꯥꯟꯗꯅ ꯍꯧꯖꯤꯛ ꯍꯥꯏꯈ꯭ꯔꯤꯕꯗꯨꯅꯤ ꯂꯤꯟꯒꯨꯝꯅ ꯃꯁꯥ ꯃꯔꯦꯡ ꯏꯝꯄꯥꯟ ꯄꯥꯜꯂꯒ ꯃꯈꯨꯠ ꯃꯁꯥꯗꯨ ꯁꯥꯡꯅ ꯇꯤꯡꯊꯣꯛꯂꯒ ꯇꯥꯟꯅꯔꯛꯀꯅꯤ ꯃꯗꯨꯗ ꯑꯩꯈꯣꯏꯅ ꯈ꯭ꯋꯥꯏꯗꯒꯤ ꯐꯕꯗꯤ ꯊꯥꯡ ꯑꯊꯧꯕ ꯑꯃ ꯄꯥꯏꯔꯒ ꯃꯍꯥꯛꯅ ꯄꯥꯏꯔꯛꯂꯤꯕ ꯃꯥꯏꯀꯩ ꯑꯗꯣꯝꯗ ꯐꯤꯔꯦ ꯍꯥꯏꯕ ꯃꯁꯥ ꯃꯔꯦꯟꯗꯕꯨ ꯄꯥꯜꯍꯜꯂꯕꯗꯤ ꯁꯣꯏꯗꯅ ꯇꯠꯀꯗꯕ ꯑꯗꯨꯒꯨꯝꯕ ꯃꯊꯧ ꯀꯜꯂꯕ ꯊꯥꯡ ꯑꯃꯗꯤ ꯄꯥꯏꯕ ꯇꯥꯏ ꯃꯌꯥꯝ ꯃꯇꯝꯁꯤ ꯊꯦꯡꯖꯤꯜꯂꯛꯂꯤ ꯉꯥꯏꯍꯥꯛ ꯂꯩꯔꯕꯗꯤ ꯄꯨꯡ ꯑꯃꯒ ꯇꯥꯁꯤꯜꯂꯛꯀꯗꯧꯔꯤ ꯕꯥꯔꯣꯒꯤ ꯄꯨꯡꯖꯥꯁꯨ ꯍꯦꯟꯖꯟꯈ꯭ꯔꯦ ꯃꯌꯥꯝꯁꯨ ꯌꯨꯝꯗ ꯍꯟꯅꯕ ꯇꯧꯕꯤꯌꯨ ꯅꯣꯡꯉꯥꯟꯕ ꯐꯥꯎ ꯃꯐꯝ ꯑꯁꯤꯗ ꯂꯩꯕꯗꯤ ꯑꯩꯈꯣꯏ ꯈꯨꯗꯣꯡ ꯆꯥꯗꯕ ꯑꯃꯗꯤ ꯑꯣꯏꯔꯛꯀꯅꯤ ꯃꯁꯤꯒꯤꯁꯨ ꯃꯔꯛꯇ ꯃꯤꯡ ꯑꯃꯒꯤ ꯃꯃꯥ ꯃꯆꯥꯗꯨꯅ ꯑꯃꯨꯛ ꯀꯔꯝꯕ ꯃꯇꯝꯗ ꯂꯥꯛꯂꯒ ꯈꯨꯜ ꯑꯁꯤꯗ ꯂꯥꯟꯗꯥꯒꯗꯕꯅꯣ ꯍꯥꯏꯕꯗꯨ ꯈꯪꯗ꯭ꯔꯤꯕꯅꯤ ꯑꯁ ꯑꯣꯟꯊꯣꯛꯄꯅꯤꯗꯀꯣ ꯑꯩꯈꯣꯏꯒꯤ ꯈꯨꯟꯇꯦꯡꯈꯨꯜꯒꯤ ꯈꯨꯟꯖꯥ ꯃꯌꯥꯝ ꯑꯁꯤꯁꯨ ꯉꯥꯏꯍꯥꯛꯇ ꯐꯥꯎꯕ ꯅꯦꯅꯥ ꯇꯥꯅ ꯋꯥꯈꯜ ꯏꯪꯊꯅ ꯂꯩꯕꯁꯤ ꯉꯝꯗꯕꯅꯤꯅꯤ